ꯈꯨꯔꯨꯝꯖꯔꯤ꯫ ꯑꯍꯥꯟꯕꯃꯛꯇꯗ ꯇꯥꯏꯝꯁ ꯑꯣꯐ ꯃꯅꯤꯄꯨꯔ ꯇꯣꯝ ꯇꯤꯚꯤꯒꯤ The Morning Talk Raising the Voice ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯈꯨꯔꯨꯝꯖꯔꯤ꯫ ꯉꯁꯤ ꯑꯌꯨꯛꯇ ꯐꯣꯡꯕ ꯇꯣꯉꯥꯟ ꯇꯣꯉꯥꯟꯕ ꯄꯥꯎꯆꯦꯁꯤꯡꯒꯤ ꯑꯍꯥꯟꯕ ꯂꯩꯃꯥꯏꯗ ꯀꯔꯤ ꯀꯔꯝꯕ ꯄꯥꯎ ꯌꯥꯎꯔꯤꯕꯒꯦ ꯍꯥꯏꯕꯗꯨ ꯄꯨꯝꯅꯃꯛꯅ ꯈꯪꯃꯤꯟꯅꯁꯤ꯫ ꯂꯝꯖꯤꯡꯕ ꯇꯥꯏꯝꯁ꯫ ꯂꯝꯖꯤꯡꯕ ꯇꯥꯏꯝꯁꯀꯤ ꯑꯍꯥꯟꯕ ꯂꯩꯃꯥꯏꯗ ꯀꯦꯕꯤꯅꯦꯠ ꯃꯤꯐꯝ ꯄꯥꯡꯊꯣꯛꯈ꯭ꯔꯦ, ꯑꯦꯁꯦꯝꯕ꯭ꯂꯤ ꯃꯤꯐꯝ ꯄꯥꯡꯊꯣꯛꯅꯅꯕ ꯋꯥꯔꯦꯞ ꯂꯧꯈ꯭ꯔꯦ꯫ ꯑꯃꯔꯣꯝꯗ ꯃꯇꯤꯛ ꯆꯥꯕ ꯃꯥꯏꯅꯤꯡ ꯄ꯭ꯂꯥꯟ ꯂꯩꯇꯕꯅ ꯈꯨꯗꯣꯡꯆꯥꯗꯕ ꯀꯌꯥ ꯃꯥꯌꯣꯛꯅꯔꯤ꯫ ꯄꯤ ꯋꯥꯏꯐꯩ꯫ ꯕꯤꯖꯦꯄꯤ ꯂꯩꯉꯥꯛ ꯂꯥꯛꯄꯗꯒꯤ ꯆꯥꯎꯈꯠ ꯃꯥꯏꯀꯩꯗ ꯆꯪꯁꯤꯟꯕ ꯉꯝꯂꯦ, ꯁꯤꯕꯔꯥꯖ ꯁꯤꯡ ꯆꯧꯍꯥꯟ꯫ ꯍꯥꯏꯔꯤꯕ ꯄꯥꯎꯁꯤꯡ ꯑꯁꯤꯅ ꯂꯝꯖꯤꯡꯕ ꯇꯥꯏꯝꯁꯀꯤ ꯑꯍꯥꯟꯕ ꯂꯩꯃꯥꯏꯗ ꯌꯥꯎꯔꯤ꯫ ꯃꯊꯪꯗ ꯁꯉꯥꯏ ꯑꯦꯛꯁꯄ꯭ꯔꯦꯁ꯫ ꯁꯉꯥꯏ ꯑꯦꯛꯁꯄ꯭ꯔꯦꯁꯀꯤ ꯑꯍꯥꯟꯕ ꯂꯃꯥꯏꯗ ꯌꯥꯎꯔꯤꯕꯁꯤ ꯃꯔꯨꯑꯣꯏꯅ ꯄꯣꯂꯤꯇꯤꯛꯁ ꯍꯥꯏꯕꯁꯤ ꯍ꯭ꯌꯨꯃꯦꯟ ꯁꯥꯔꯚꯤꯁꯅꯤ, ꯀꯠꯊꯣꯛꯄ ꯆꯪꯉꯤ, ꯁꯤꯑꯦꯝ꯫ ꯀꯣꯡꯒ꯭ꯔꯦꯁꯀꯤ ꯃꯇꯝꯗ ꯇꯧꯔꯝꯗ꯭ꯔꯕꯁꯨ ꯍꯧꯖꯤꯛꯇꯤ ꯇꯧꯔꯦ, ꯁꯤꯕꯔꯥꯖ꯫ ꯑꯥꯒꯁ 26ꯇꯒꯤ ꯅꯣꯡꯖꯨ ꯃꯤꯐꯝ ꯐꯝꯅꯅꯕ ꯂꯦꯞꯅꯈ꯭ꯔꯦ꯫ ꯃꯅꯤꯄꯨꯔ ꯄ꯭ꯔꯥꯏꯚꯦꯠ ꯁ꯭ꯀꯨꯜ ꯔꯨꯜ ꯑꯌꯥꯕ ꯄꯤꯈ꯭ꯔꯦ꯫ ꯃꯤꯅꯤꯁꯇꯔ ꯁ꯭ꯌꯥꯝꯀꯨꯃꯥꯔꯒꯤ ꯄꯤꯇꯤꯁꯟ ꯁ꯭ꯄꯤꯀꯔꯒꯤ ꯇ꯭ꯔꯤꯕ꯭ꯌꯨꯅꯦꯜꯅ ꯗꯤꯁꯃꯤꯁ ꯇꯧꯈ꯭ꯔꯦ꯫ ꯍꯥꯏꯔꯤꯕ ꯄꯥꯎ ꯑꯁꯤꯅ ꯁꯉꯥꯏ ꯑꯦꯛꯁꯄ꯭ꯔꯦꯁꯀꯤ ꯑꯍꯥꯟꯕ ꯂꯃꯥꯏꯗ ꯃꯄꯨꯡ ꯑꯣꯏꯅ ꯐꯣꯡꯂꯤ꯫ ꯃꯊꯪꯗ ꯄꯣꯛꯅꯐꯝ꯫ ꯄꯣꯛꯅꯐꯝꯒꯤ ꯄꯥꯎꯒꯤ ꯑꯍꯥꯟꯕ ꯂꯩꯃꯥꯏꯗ ꯃꯤꯅꯤꯁꯇꯔ ꯈꯨꯗꯤꯡꯃꯛ ꯁꯔꯨꯛ ꯌꯥꯗꯨꯅ ꯀꯦꯕꯤꯅꯦꯠ ꯃꯤꯐꯝ ꯄꯥꯡꯊꯣꯛꯈ꯭ꯔꯦ꯫ ꯅꯣꯡꯖꯨ ꯃꯤꯐꯝ ꯑꯥꯒꯁ 26ꯇꯒꯤ ꯄꯥꯡꯊꯣꯛꯂꯒꯅꯤ꯫ ꯑꯃꯔꯣꯝꯗ ꯑꯦꯁꯦꯝꯕ꯭ꯂꯤ ꯁ꯭ꯄꯤꯀꯔꯅ ꯇꯤ.ꯑꯩꯆ. ꯁ꯭ꯌꯥꯝꯀꯨꯃꯥꯔꯒꯤ ꯄ꯭ꯔꯤꯂꯤꯃꯤꯅꯔꯤ ꯑꯣꯕꯖꯦꯛꯁꯟ ꯗꯤꯁꯃꯤꯁ ꯇꯧꯈ꯭ꯔꯦ꯫ ꯄꯤꯇꯤꯁꯟꯗ ꯑꯁꯣꯏꯕ ꯈꯔ ꯌꯥꯎꯔꯦ ꯍꯥꯏꯗꯨꯅ ꯔꯤꯖꯦꯛ ꯇꯧꯔꯨꯔꯕꯗꯤ 10th schedule ꯃꯥꯏꯊꯤꯕ ꯄꯤꯕ ꯑꯣꯏꯅ ꯊꯣꯛꯀꯅꯤ꯫ ꯑꯃꯔꯣꯝꯗ ꯑꯇꯣꯞꯄ ꯄꯥꯎ ꯑꯃꯗꯅ ꯚꯦꯂꯦꯟꯇꯤꯅꯥꯒꯤ ꯊꯃꯣꯏ ꯁꯣꯛꯄ ꯃꯇꯧꯗ ꯃꯤ ꯀꯌꯥꯅ ꯎ ꯆꯥꯔꯥ ꯄꯨꯗꯨꯅ ꯃꯍꯥꯛꯄꯨ ꯊꯦꯝꯕ ꯂꯥꯛꯅꯈ꯭ꯔꯦ ꯍꯥꯏꯕ ꯄꯥꯎ ꯑꯁꯤꯅ ꯄꯣꯛꯅꯐꯝꯒꯤ ꯑꯍꯥꯟꯕ ꯂꯃꯥꯏꯗ ꯃꯄꯨꯡ ꯑꯣꯏꯅ ꯐꯣꯡꯂꯤ꯫ ꯃꯊꯪꯗ ꯍꯨꯌꯦꯟ ꯂꯥꯟꯄꯥꯎ꯫ ꯍꯨꯌꯦꯟ ꯂꯥꯟꯄꯥꯎꯒꯤ ꯑꯍꯥꯟꯕ ꯂꯃꯥꯏꯗ ꯑꯥꯔꯇꯤꯀꯜ 370 ꯑꯃꯁꯨꯡ 35A ꯂꯧꯊꯣꯛꯂꯒꯅꯤ ꯍꯥꯏꯕꯒꯤ ꯋꯥꯐꯝꯗ ꯖꯝꯃꯨ ꯑꯦꯟ ꯀꯥꯁꯃꯤꯔꯒꯤ ꯃꯤꯌꯥꯝ ꯃꯤꯄꯥꯏꯕ ꯄꯣꯛꯅꯈ꯭ꯔꯦ꯫ ꯒꯦꯡ ꯔꯦꯞ ꯀꯦꯁꯀꯤ ꯋꯥꯌꯦꯜ ꯊꯤꯟꯊꯕꯒꯤ ꯃꯥꯌꯣꯛꯇ ꯋꯥꯀꯠꯂꯛꯈ꯭ꯔꯦ꯫ ꯚꯤꯛꯇꯤꯝꯗ ꯂꯨꯄꯥ ꯂꯥꯈ 5 ꯄꯤꯅꯅꯕ ꯑꯃꯁꯨꯡ ꯊꯥ 3ꯒꯤ ꯃꯅꯨꯡꯗ ꯀꯦꯁ ꯗꯤꯁꯄꯣꯖ ꯇꯧꯅꯅꯕ ꯍꯥꯏ ꯀꯣꯔꯠꯅ ꯈꯪꯍꯟꯈ꯭ꯔꯦ꯫ ꯑꯃꯔꯣꯝꯗ ꯑꯥꯒꯁ 26ꯇꯒꯤ ꯑꯦꯁꯦꯝꯕ꯭ꯂꯤ ꯁꯦꯁꯟ ꯐꯝꯅꯕ ꯋꯥꯔꯦꯞ ꯂꯦꯞꯅꯈ꯭ꯔꯦ ꯍꯥꯏꯕ ꯄꯥꯎ ꯑꯁꯤꯅ ꯍꯨꯌꯦꯟ ꯂꯥꯟꯄꯥꯎꯒꯤ ꯑꯍꯥꯟꯕ ꯂꯩꯃꯥꯏꯗ ꯌꯥꯎꯔꯤ꯫ ꯃꯊꯪꯗ ꯅꯍꯥꯔꯣꯟꯒꯤ ꯊꯧꯗꯥꯡ꯫ ꯅꯍꯥꯔꯣꯟ ꯊꯧꯗꯥꯡꯒꯤ ꯑꯍꯥꯟꯕ ꯂꯩꯃꯥꯏꯗ ꯃꯤꯅꯤꯁꯇꯔ 12ꯃꯛꯅ ꯁꯔꯨꯛ ꯌꯥꯗꯨꯅ ꯑꯦꯁꯦꯝꯕ꯭ꯂꯤ ꯃꯤꯐꯝ ꯐꯝꯈ꯭ꯔꯦ꯫ ꯊꯥ ꯑꯁꯤꯒꯤ 26ꯇꯒꯤ ꯑꯦꯁꯦꯝꯕ꯭ꯂꯤ ꯃꯤꯐꯝ ꯄꯥꯡꯊꯣꯛꯅꯕ ꯋꯥꯔꯦꯞ ꯂꯧꯈ꯭ꯔꯦ꯫ ꯂꯩꯕꯥꯛ ꯑꯁꯤꯗ BJPꯅ ꯂꯨꯆꯤꯡꯕ ꯁꯔꯀꯥꯔ ꯂꯥꯛꯄꯗꯒꯤ ꯄ꯭ꯔꯖꯥꯁꯤꯡꯒꯤ ꯗꯔꯀꯥꯔ ꯑꯣꯏꯕ ꯆꯥꯛꯊꯨꯡ ꯈꯨꯗꯤꯡꯃꯛ ꯐꯪꯍꯟꯕ ꯉꯝꯂꯦ, ꯁꯤꯕꯔꯥꯖ ꯁꯤꯡ ꯆꯧꯍꯥꯟ꯫ ꯃꯍꯩꯔꯣꯏ ꯅꯨꯄꯤ ꯃꯆꯥ ꯑꯃ ꯎ ꯌꯥꯟꯊꯠꯂꯝꯕꯗꯒꯤ ꯊꯃꯣꯏ ꯁꯣꯛꯅ ꯀꯞꯈ꯭ꯔꯦ꯫ ꯑꯃꯔꯣꯝꯗ, ꯆꯤꯐ ꯃꯤꯅꯤꯁꯇꯔꯅ ꯒꯚꯔꯅꯔ ꯎꯅꯈ꯭ꯔꯦ, ꯃꯤꯅꯤꯁꯇꯔ ꯕꯤꯁ꯭ꯋꯖꯤꯠꯀꯤ ꯄꯣꯔꯠꯐꯣꯂꯤꯑꯣ ꯍꯟꯗꯣꯛꯂꯕ ꯌꯥꯏ ꯍꯥꯏꯔꯤ ꯍꯥꯏꯕ ꯄꯥꯎ ꯑꯁꯤꯅ ꯅꯍꯥꯔꯣꯟ ꯊꯧꯗꯥꯡꯒꯤ ꯃꯔꯨ ꯑꯣꯏꯕ ꯄꯥꯎ ꯑꯣꯏꯅ ꯑꯍꯥꯟꯕ ꯂꯃꯥꯏꯗ ꯐꯣꯡꯂꯤ꯫ ꯃꯊꯪꯗ ꯁꯅꯥ ꯂꯩꯄꯥꯛ꯫ ꯁꯅꯥ ꯂꯩꯄꯥꯛꯀꯤ ꯑꯍꯥꯟꯕ ꯂꯩꯃꯥꯏꯗ ꯃꯤꯇ꯭ꯔꯪꯒꯤ ꯃꯇꯧꯒꯨꯝ ꯊꯥ 2ꯒꯤ ꯃꯇꯨꯡꯗ ꯀꯦꯕꯤꯅꯦꯠ ꯃꯤꯐꯝꯗ ꯃꯤꯅꯤꯁꯇꯔ ꯁꯨꯅ ꯌꯥꯎꯈ꯭ꯔꯦ꯫ ꯑꯦꯁꯦꯝꯕ꯭ꯂꯤ ꯃꯤꯐꯝ ꯑꯥꯒꯁ 26ꯇꯒꯤ ꯍꯧꯅꯅꯕ ꯀꯦꯕꯤꯅꯦꯠꯀꯤ ꯃꯤꯐꯝꯅ ꯔꯤꯀꯃꯦꯟ ꯇꯧꯈ꯭ꯔꯦ꯫ ꯑꯇꯣꯞꯄ ꯄꯥꯎ ꯑꯃꯗꯅ, ꯃꯤꯅꯤꯁꯇꯔ ꯁ꯭ꯌꯥꯝꯀꯨꯃꯥꯔꯒꯤ ꯋꯥꯀꯠ ꯁ꯭ꯄꯤꯀꯔꯒꯤ ꯇ꯭ꯔꯤꯕ꯭ꯌꯨꯅꯦꯜꯅ ꯌꯥꯈꯤꯗ꯭ꯔꯦ꯫ ꯑꯥꯒꯁ 17 ꯐꯥꯎꯕꯗ ꯑꯦꯐꯤꯗꯦꯚꯤꯠ ꯐꯥꯏꯜ ꯇꯧꯔꯛꯅꯕ ꯈꯪꯍꯟꯈ꯭ꯔꯦ ꯍꯥꯏꯕ ꯄꯥꯎ ꯑꯁꯤꯅ ꯁꯅꯥ ꯂꯩꯄꯥꯛꯀꯤ ꯑꯍꯥꯟꯕ ꯂꯃꯥꯏꯗ ꯃꯄꯨꯡ ꯑꯣꯏꯅ ꯐꯣꯡꯂꯤ꯫ ꯃꯊꯪꯗ ꯏꯆꯦꯜ ꯑꯦꯛꯁꯄ꯭ꯔꯦꯁ꯫ ꯏꯆꯦꯜ ꯑꯦꯛꯁꯄ꯭ꯔꯦꯁꯀꯤ ꯑꯍꯥꯟꯕ ꯂꯩꯃꯥꯏꯗ ꯅꯦꯁꯅꯦꯜ ꯂꯤꯗꯔ ꯁꯤꯕꯔꯥꯖ ꯁꯤꯡ ꯆꯧꯍꯥꯟ ꯌꯥꯎꯅ BJPꯒꯤ ꯏꯟꯔꯣꯜꯃꯦꯟ ꯀꯦꯝꯄꯦꯟ ꯄꯥꯡꯊꯣꯛꯈ꯭ꯔꯦ꯫ ꯀꯣꯡꯒ꯭ꯔꯦꯁꯀꯤꯗꯤ ꯉꯁꯤ ꯐꯥꯎꯕ ꯄ꯭ꯔꯁꯤꯗꯦꯟꯠ ꯀꯅꯥꯅ ꯑꯣꯏꯒꯅꯤ ꯈꯪꯗ꯭ꯔꯤ꯫ BJPꯒꯤꯗꯤ ꯅꯧꯅ ꯆꯪꯂꯛꯀꯦ ꯍꯥꯏꯕ ꯃꯦꯝꯕꯔꯁꯤꯡ ꯃꯁꯤꯡ ꯊꯤꯉꯝꯗꯅ ꯀ꯭ꯌꯨꯗ ꯂꯩꯔꯤ, ꯆꯧꯍꯥꯟ꯫ ꯑꯀꯛꯅꯕ ꯔꯤꯒꯨꯂꯦꯁꯟꯒꯤ ꯃꯈꯥꯗ ꯅꯨꯡ ꯂꯩꯉꯣꯏ ꯄꯦꯛꯄ ꯌꯥꯍꯟꯕ ꯗꯔꯀꯥꯔ ꯂꯩ ꯍꯥꯏꯕ ꯑꯩꯈꯣꯏꯒꯤ ꯄꯥꯎ ꯑꯁꯤꯅ ꯁꯅꯥ ꯂꯩꯕꯥꯛꯀꯤ ꯑꯍꯥꯟꯕ ꯄꯥꯎ ꯑꯣꯏꯅ ꯐꯣꯡꯂꯤ꯫ ꯑꯔꯣꯏꯕꯗ ꯏꯔꯩꯄꯥꯛ꯫ ꯏꯔꯩꯄꯥꯛꯀꯤ ꯑꯍꯥꯟꯕ ꯂꯩꯃꯥꯏꯗ BJPꯒꯤ ꯃꯁꯥꯒꯤ ꯄ꯭ꯔꯤꯟꯁꯤꯄꯜ ꯉꯥꯛꯅ ꯆꯠꯄ ꯄꯥꯔꯇꯤꯅꯤ, ꯑꯄꯥꯝꯕ ꯑꯃꯕꯨ ꯗꯤꯃꯥꯟ ꯇꯧꯔꯒ ꯍꯦꯛꯇ ꯐꯪꯂꯣꯏ, ꯊꯕꯛ ꯇꯧꯔꯒ ꯎꯠꯀꯗꯕꯅꯤ꯫ ꯑꯇꯣꯞꯄ ꯄꯥꯎ ꯑꯃꯗꯅ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯅꯣꯡꯖꯨ ꯃꯤꯐꯝ ꯑꯥꯒꯁ 26ꯇꯒꯤ ꯐꯝꯅꯅꯕ ꯁ꯭ꯇꯦꯠ ꯀꯦꯕꯤꯅꯦꯠꯅ ꯋꯥꯔꯦꯞ ꯂꯧꯈ꯭ꯔꯦ꯫ ꯑꯇꯣꯞꯄ ꯄꯥꯎ ꯑꯃꯗꯅ MLA ꯁ꯭ꯌꯥꯝꯀꯨꯃꯥꯔꯗ ꯑꯔꯣꯏꯕ ꯈꯨꯗꯣꯡꯆꯥꯕ ꯄꯤꯈ꯭ꯔꯦ꯫ ꯍꯥꯏꯔꯤꯕ ꯄꯥꯎ ꯑꯁꯤꯅ ꯏꯔꯩꯄꯥꯛ ꯄꯥꯎꯒꯤ ꯄꯥꯎꯆꯦꯒꯤ ꯑꯍꯥꯟꯕ ꯂꯩꯃꯥꯏꯗ ꯌꯥꯎꯕ ꯄꯥꯎꯁꯤꯡꯒꯤ ꯃꯔꯨꯑꯣꯏꯕ ꯄꯥꯎꯁꯤꯡꯅꯤ꯫ ꯉꯁꯤ ꯑꯌꯨꯛꯇ ꯐꯣꯡꯕ ꯇꯣꯉꯥꯟ ꯇꯣꯉꯥꯟꯕ ꯄꯥꯎꯆꯦꯁꯤꯡꯒꯤ ꯑꯍꯥꯟꯕ ꯂꯩꯃꯥꯏꯗ ꯌꯥꯎꯔꯤꯕ ꯄꯥꯎꯁꯤꯡ ꯑꯁꯤꯒꯤ ꯋꯥꯈꯜꯂꯣꯟ ꯈꯔ ꯐꯣꯡꯗꯣꯛꯅꯅꯕꯒꯤꯗꯃꯛꯇ ꯉꯁꯤ ꯑꯩꯈꯣꯏꯒꯤ ꯁ꯭ꯇꯨꯗꯤꯑꯣꯗ ꯂꯦꯡꯁꯤꯟꯕꯤꯔꯤꯕ ꯑꯁꯤ ꯄꯣꯛꯅꯐꯝ ꯄꯥꯎꯆꯦꯒꯤ ꯑꯩꯈꯣꯏ ꯑꯦꯗꯤꯇꯔ ꯑꯣꯏꯕꯤꯔꯤꯕ ꯑꯩꯈꯣꯏꯒꯤ ꯑꯩꯒꯥ ꯑꯦ ꯔꯣꯕꯤꯟꯗ꯭ꯔꯣ ꯁꯔꯃꯅꯤ꯫ ꯑꯩꯒꯥꯕꯨ ꯑꯍꯥꯟꯕꯃꯛꯇꯗ ꯇꯔꯥꯝꯅ ꯑꯣꯛꯆꯔꯤ꯫ ꯊꯥꯒꯠꯆꯔꯤ꯫ ꯑꯩꯒꯥ, ꯉꯁꯤꯒꯤ ꯇꯣꯉꯥꯟ ꯇꯣꯉꯥꯟꯕ ꯑꯩꯈꯣꯏꯒꯤ ꯐꯣꯡꯕ ꯈꯕꯔꯁꯤꯡꯗ ꯌꯥꯎꯔꯤꯕ ꯃꯔꯨꯑꯣꯏꯕ ꯄꯥꯎꯁꯤꯡꯒꯤ ꯃꯔꯛꯇ ꯑꯍꯥꯟꯕ ꯑꯣꯏꯅ ꯑꯩꯈꯣꯏꯒꯤ ꯉꯔꯥꯡ ꯑꯁꯤ ꯑꯩꯈꯣꯏꯒꯤ ꯁ꯭ꯇꯦꯠ ꯀꯦꯕꯤꯅꯦꯠ ꯃꯤꯐꯝ ꯄꯥꯡꯊꯣꯛꯈ꯭ꯔꯦ꯫ ꯄꯥꯡꯊꯣꯛꯏꯕ ꯃꯤꯐꯝ ꯑꯁꯤꯗ ꯂꯥꯛꯀꯗꯧꯔꯤꯕ ꯃꯣꯟꯁꯨꯟ ꯁꯦꯁꯟꯁꯤ ꯑꯥꯒꯁꯀꯤ ꯇꯥꯡ 26ꯇꯒꯤ ꯄꯥꯡꯊꯣꯛꯅꯅꯕ ꯋꯥꯔꯦꯞ ꯂꯧꯈꯤꯕꯒ ꯂꯣꯏꯅꯅ ꯁꯃꯣꯟ ꯇꯧꯕꯤꯅꯅꯕ ꯑꯩꯈꯣꯏ ꯒꯕꯔꯅꯔꯗ ꯍꯥꯏꯖꯕꯒꯤ ꯋꯥꯐꯝꯁꯨ ꯌꯥꯎꯈ꯭ꯔꯦ꯫ ꯑꯗꯨꯕꯨ ꯊꯥ ꯑꯃ ꯑꯅꯤꯁꯤ ꯑꯩꯈꯣꯏꯒꯤ ꯑꯁꯤꯗ BJPꯅ ꯂꯨꯆꯤꯡꯕ ꯁꯔꯀꯥꯔ ꯑꯁꯤꯒꯤ ꯑꯩꯈꯣꯏ ꯆꯤꯐ ꯃꯤꯅꯤꯁꯇꯔ ꯑꯣꯏꯔꯤꯕ ꯑꯩꯈꯣꯏꯒꯤ ꯑꯦꯟ ꯕꯤꯔꯦꯟꯁꯤ ꯂꯤꯗꯔꯁꯤꯞ ꯁꯤꯟꯇꯣꯛꯎ ꯍꯥꯏꯕꯒꯤ ꯋꯥꯐꯝ ꯑꯃꯈꯛꯁꯨ ꯌꯥꯝ ꯆꯥꯎꯅ ꯂꯩꯔꯤ꯫ ꯃꯔꯛ ꯑꯁꯤꯗ ꯁꯨꯃꯥꯏꯅ ꯑꯩꯈꯣꯏꯒꯤ ꯑꯄꯨꯟꯕ ꯑꯃ ꯑꯣꯏꯅ ꯍꯥꯟꯅꯗꯤ ꯀꯦꯕꯤꯅꯦꯠ ꯃꯤꯐꯝꯁꯤ ꯃꯤꯅꯤꯁꯇꯔ ꯃꯉꯥ ꯇꯔꯨꯛꯀ ꯌꯥꯎꯔꯝꯗꯕ ꯃꯌꯥꯝ ꯑꯃꯈꯛ ꯊꯣꯛꯈ꯭ꯔꯦ, ꯊꯧꯗꯣꯛ ꯋꯥꯊꯣꯛ ꯀꯌꯥ ꯑꯃ ꯂꯩꯔꯤꯕ ꯐꯤꯕꯝ ꯑꯁꯤꯗ ꯑꯩꯒꯥꯒꯤ ꯑꯣꯏꯕ ꯃꯣꯠꯇ ꯀꯃꯥꯏꯅ ꯌꯦꯡꯕ ꯌꯥꯒꯦ? ꯑꯗꯨꯒ ꯍꯧꯖꯤꯛ ꯊꯣꯛꯂꯤꯕ ꯃꯅꯨꯡꯒꯤ ꯀ꯭ꯔꯥꯏꯁꯤꯁ ꯑꯁꯤ ꯌꯥꯁꯤꯟꯅꯔꯦ ꯍꯥꯏꯅ ꯎꯕꯤꯕ꯭ꯔꯥ, ꯅꯠꯇ꯭ꯔꯒꯅ ꯃꯣꯟꯁꯨꯟ ꯁꯦꯁꯟ ꯀꯧꯔꯛꯏꯕꯁꯤꯒꯤ ꯑꯩꯈꯣꯏꯒꯤ ꯋꯥꯈꯜꯂꯣꯟꯁꯤ ꯑꯩꯒꯥꯒꯤ ꯑꯣꯏꯕ ꯈꯤꯇꯪ ꯊꯝꯕꯤꯌꯨ꯫ ꯀꯩꯅꯣꯒꯤ ꯑꯩꯈꯣꯏꯒꯤ ꯃꯃꯥꯡ ꯆꯍꯤꯒꯤ ꯑꯣꯏꯅ ꯃꯣꯟꯁꯨꯟ ꯁꯦꯁꯟꯁꯤ ꯖꯨꯂꯥꯏ ꯇꯥꯡ 21ꯗꯒꯤ 23 ꯐꯥꯎꯕ ꯁꯤꯇꯤꯡ ꯑꯅꯤꯔꯛ ꯐꯝꯈꯤꯕꯅꯤ꯫ ꯑꯗꯨꯒꯤ ꯑꯔꯣꯏꯕ ꯅꯨꯃꯤꯠꯇꯨꯗꯅꯤ ꯑꯩꯈꯣꯏꯒꯤ ꯍꯧꯖꯤꯛ ꯀꯩꯅꯣꯗ ꯍꯣꯝ ꯃꯤꯅꯤꯁꯇ꯭ꯔꯤꯗ ꯄꯦꯟꯗꯤꯡ ꯂꯩꯔꯤꯕ ꯑꯩꯈꯣꯏꯒꯤ ꯄ꯭ꯔꯦꯁꯤꯗꯦꯟꯠꯀꯤ ꯑꯦꯁꯦꯟ ꯉꯥꯏꯔꯤꯕ ꯑꯩꯈꯣꯏꯒꯤ ꯃꯅꯤꯄꯨꯔ ꯄꯤꯄꯜꯁ ꯄ꯭ꯔꯣꯇꯦꯛꯁꯟ ꯕꯤꯜ ꯄꯥꯁ ꯇꯧꯈꯤꯕꯗꯣ ꯑꯩꯈꯣꯏꯒꯤ ꯃꯃꯥꯡ ꯆꯍꯤꯒꯤ ꯖꯨꯂꯥꯏ ꯇꯥꯡ 23, ꯃꯣꯟꯁꯨꯟ ꯁꯦꯁꯟ ꯂꯣꯏꯕ ꯅꯨꯃꯤꯠꯇꯨꯗꯅꯤ꯫ ꯑꯦꯁꯦꯝꯕ꯭ꯂꯤ ꯁꯦꯁꯟꯁꯤ ꯊꯥ 6ꯀꯤ ꯃꯅꯨꯡꯗ ꯑꯃꯨꯛ ꯐꯝꯒꯗꯧꯅꯦ ꯍꯥꯏꯕ ꯂꯩꯕ꯫ 6ꯁꯦ ꯀꯥꯟꯅꯈ꯭ꯔꯒꯗꯤ ꯀꯟꯁꯇꯤꯇ꯭ꯌꯨꯁꯟ ꯀ꯭ꯔꯥꯏꯁꯤꯁ ꯂꯥꯛꯄ, ꯑꯦꯁꯦꯝꯕ꯭ꯂꯤ ꯗꯤꯖꯣꯜꯚ ꯇꯧꯕ ꯌꯥꯕꯒꯤ ꯄꯣꯠ ꯐꯥꯎꯕ ꯂꯩ꯫ ꯑꯗꯨꯅ ꯀꯩꯅꯣꯁꯤ ꯁꯦꯞꯇꯦꯝꯕꯔꯒꯤ ꯇꯥꯡ 2ꯗ ꯊꯥ 6 ꯃꯄꯨꯡ ꯐꯥꯕꯅꯤ꯫ ꯃꯃꯥꯡꯒꯤ ꯕꯖꯦꯠ ꯁꯦꯁꯟꯁꯤ ꯑꯩꯈꯣꯏꯒꯤ ꯃꯥꯔꯆ ꯇꯥꯡ 4ꯗ ꯁ꯭ꯄꯤꯀꯔꯅ ꯁꯥꯏꯟ ꯗꯥꯏ ꯇꯧꯕꯅꯤ꯫ ꯑꯗꯨꯒ ꯍꯟꯗꯛꯀꯤ ꯃꯃꯥꯡꯒꯤ ꯇꯥꯡ 25ꯗ ꯒꯚꯔꯅꯔꯅ ꯄ꯭ꯔꯣꯔꯣꯒ ꯇꯧꯕꯅꯤ꯫ ꯑꯗꯨꯅ ꯄ꯭ꯔꯣꯔꯣꯒ ꯇꯧꯗ꯭ꯔꯤꯉꯩꯗ ꯁ꯭ꯄꯤꯀꯔꯅ ꯁꯦꯁꯟꯁꯤ ꯀꯧꯕ ꯌꯥꯏ꯫ ꯑꯗꯨꯒ ꯄ꯭ꯔꯣꯔꯣꯒ ꯇꯧꯈ꯭ꯔꯒꯗꯤ ꯒꯚꯔꯅꯔꯅ ꯑꯃꯨꯛ ꯁꯃꯣꯟ ꯇꯧꯕ ꯑꯃ ꯆꯪꯉꯤ꯫ ꯑꯗꯨꯅ ꯑꯍꯥꯟꯕꯒꯤꯗꯨ ꯇꯔꯦꯠꯁꯨꯕ ꯁꯦꯁꯟꯅꯤ, ꯍꯟꯗꯛ ꯐꯝꯒꯗꯧꯔꯤꯁꯤ ꯅꯤꯄꯥꯟꯁꯨꯕ ꯁꯦꯁꯟꯅꯤ꯫ ꯅꯤꯄꯥꯟꯁꯨꯕ ꯁꯦꯁꯟꯅꯤ꯫ ꯑꯗꯨꯅ ꯅꯤꯄꯥꯟꯁꯨꯕ ꯁꯦꯁꯟꯁꯤ ꯒꯕꯔꯅꯔꯅ ꯁꯃꯣꯟ ꯇꯧꯒꯗꯕꯅꯤ, ꯁꯃꯣꯟ ꯇꯧꯅꯕꯒꯤ ꯔꯤꯀꯃꯦꯟꯗꯦꯁꯟꯁꯤꯅ ꯀꯦꯕꯤꯅꯦꯠꯅ ꯂꯧꯒꯗꯧꯅꯤ꯫ ꯑꯗ ꯀꯦꯕꯤꯅꯦꯠꯇꯣ ꯑꯩꯈꯣꯏꯒꯤ ꯀꯣꯔꯝ ꯐꯥꯕ ꯐꯥꯗꯕꯒꯤ ꯋꯥꯐꯝꯗꯨꯅ ꯇꯣꯉꯥꯟꯅ ꯊꯝꯈ꯭ꯔꯒ, ꯑꯩꯈꯣꯏꯒꯤ ꯂꯩꯔꯤꯕ ꯔꯥꯖꯅꯤꯇꯤꯒꯤ ꯆꯔꯥꯡꯅꯕ ꯍꯥꯏꯒꯗ꯭ꯔꯥ, ꯑꯩꯈꯣꯏꯒꯤ ꯂꯤꯗꯔꯁꯤꯞ ꯁꯤꯜꯂꯨ ꯍꯥꯏꯕꯒꯤ ꯏꯔꯥꯡ ꯑꯀꯟꯕ ꯂꯩꯕꯗꯨꯅ ꯃꯔꯝ ꯑꯣꯏꯔꯒ ꯑꯦꯁꯦꯝꯕ꯭ꯂꯤ ꯁꯦꯁꯟꯁꯤ ꯀꯧꯕꯗ ꯐꯔꯛ ꯇꯥꯕꯒꯨꯝꯕ ꯂꯩꯕ ꯃꯥꯜꯂꯦ, ꯉꯁꯥꯏꯒꯤ ꯑꯩꯈꯣꯏꯒꯤ ꯆꯤꯐ ꯃꯤꯅꯤꯁꯇꯔꯒꯤ ꯃꯥꯏꯀꯩꯗ꯫ ꯃꯔꯝꯗꯤ ꯑꯣꯄꯣꯖꯤꯁꯟꯅ ꯈꯨꯗꯣꯡꯆꯥꯕ ꯂꯧꯈꯤꯕ ꯌꯥꯕ, ꯉꯁꯥꯏꯒꯤ ꯂꯩꯃꯤꯟꯅꯔꯤꯕ ꯔꯨꯂꯤꯡꯒꯤ ꯀꯥꯡꯕꯨꯁꯤ ꯃꯣꯠ ꯇꯤꯟꯅꯗ꯭ꯔꯒꯗꯤ ꯑꯣꯄꯣꯖꯤꯁꯟꯅ ꯈꯨꯗꯣꯡꯆꯥꯕ ꯂꯧꯈꯤꯕ ꯌꯥꯕꯒꯤ ꯀꯩꯅꯣ ꯂꯩꯕꯅꯤꯅ, ꯃꯗꯨꯒꯤ ꯑꯦꯄ꯭ꯔꯤꯍꯦꯟꯁꯟ ꯑꯃ ꯂꯩꯕꯗꯒꯤ ꯁꯦꯁꯟꯁꯤ ꯀꯧꯗꯕ ꯑꯣꯏꯔꯝꯕꯁꯨ ꯌꯥꯏ, ꯀꯧꯕ ꯉꯝꯗꯕ꯫ ꯑꯗꯒꯤ ꯑꯇꯣꯞꯄ ꯑꯃꯅ ꯖꯨꯟ ꯇꯥꯡ 4ꯗ ꯎꯈ꯭ꯔꯨꯜꯗ ꯐꯝꯈꯤꯕ ꯀꯦꯕꯤꯅꯦꯠ ꯃꯤꯐꯝꯗꯨꯗꯒꯤ ꯉꯔꯥꯡꯒꯤꯗꯨꯅ ꯉꯁꯥꯏꯒꯤ ꯄꯨꯟꯅ ꯁꯔꯨꯛ ꯌꯥꯕꯁꯦ ꯉꯔꯥꯡꯒꯤꯗꯨ ꯀꯩꯅꯣꯗ ꯎꯈ꯭ꯔꯨꯜꯗ ꯐꯝꯕꯗꯣ ꯃꯣꯏ ꯇꯔꯨꯛ ꯌꯥꯎꯈꯤꯗ꯭ꯔꯦ꯫ ꯁꯨꯇꯤ ꯂꯧꯏ ꯍꯥꯏ, ꯂꯧꯗꯦ ꯍꯥꯏ ꯈꯔꯁꯨ ꯌꯥꯎꯏꯀꯣ꯫ ꯑꯗꯨꯒꯤ ꯃꯇꯨꯡꯗ ꯁꯨꯝ ꯁꯨꯝ ꯃꯉꯥ ꯇꯔꯨꯛ, ꯃꯉꯥ ꯇꯔꯨꯛꯅ ꯁꯨꯝ ꯁꯔꯨꯛ ꯌꯥꯔꯒ ꯂꯥꯛꯄꯅꯤ꯫ ꯄ꯭ꯔꯣꯔꯣꯛ ꯇꯧꯅꯕ ꯔꯤꯀꯃꯦꯟ ꯇꯧꯕ ꯀꯦꯕꯤꯅꯦꯠ ꯃꯤꯐꯝꯗꯨ ꯐꯥꯎꯕ ꯃꯁꯤꯡ ꯃꯔꯤ ꯃꯉꯥ, ꯃꯉꯥ ꯇꯔꯨꯛꯇꯩ ꯍꯦꯟꯅ ꯁꯔꯨꯛ ꯌꯥꯗꯕꯅꯤ꯫ ꯑꯗꯨ ꯃꯦꯖꯤꯛꯀꯨꯝꯕ ꯍꯥꯏꯇꯥꯔꯦ, ꯌꯥꯝꯅ ꯊꯥꯖꯗꯕ ꯃꯑꯣꯡꯗ ꯉꯔꯥꯡꯗꯤ ꯍꯦꯛꯇ 12ꯃꯛꯅ ꯁꯔꯨꯛ ꯌꯥꯗꯅ ꯉꯁꯥꯏꯒꯤ ꯃꯤꯐꯝꯁꯤ ꯄꯥꯡꯊꯣꯛꯑꯦ꯫ ꯃꯤꯐꯝꯁꯤ ꯄꯥꯡꯊꯣꯛꯄꯁꯤꯗ ꯑꯩꯈꯣꯏꯅ ꯈꯟꯅꯅꯤꯡꯉꯥꯏ ꯑꯣꯏꯕꯁꯤ ꯅꯍꯥꯟꯈꯩ ꯃꯅꯨꯡꯗ ꯂꯩꯔꯛꯄ ꯃꯨꯛꯅꯕ, ꯂꯤꯗꯔꯁꯤꯞ ꯁꯤꯟꯗꯣꯛ ꯁꯤꯟꯖꯤꯟꯒꯤ ꯃꯨꯛꯅꯕ, ꯌꯥꯅꯗꯕ ꯃꯌꯥꯝꯗꯨ ꯂꯣꯏꯁꯤꯜꯂꯕ꯭ꯔꯥ? ꯅꯠꯇ꯭ꯔꯒ ꯃꯁꯤ ꯑꯦꯁꯦꯝꯕ꯭ꯂꯤꯁꯤ ꯀꯥꯏꯈꯤꯕ ꯌꯥꯕꯒꯤ, PR ꯂꯥꯛꯄ ꯌꯥꯕꯒꯤ ꯆꯥꯟꯁꯇꯨ ꯋꯥꯡꯕ꯭ꯔꯥ? ꯑꯃ ꯂꯩꯕꯗꯒꯤ ꯇꯉꯥꯏ ꯐꯗꯅ ꯃꯁꯤ ꯇꯧꯅꯕ ꯁꯤꯈꯛꯀꯤ ꯑꯣꯏꯅ ꯌꯥꯅꯔꯤꯕ꯭ꯔꯥ? ꯈꯟꯅꯅꯤꯡꯉꯥꯏ ꯑꯣꯏꯕ ꯄꯣꯠ ꯃꯌꯥꯝꯁꯤꯕꯣꯕ꯫ ꯑꯗꯣ ꯂꯩꯕꯥꯛ ꯃꯤꯌꯥꯝꯒꯤ ꯑꯣꯏꯅꯗꯤ ꯁꯦ ꯄꯥꯎꯆꯦꯗ ꯍꯥꯄꯛꯄ ꯈꯣꯠꯂꯛꯄ CSOꯁꯤꯡ ꯃꯥꯏꯀꯩꯗꯒꯤ ꯐꯣꯡꯗꯣꯛꯅꯔꯛꯄ ꯃꯌꯥꯝ ꯑꯃꯗꯗꯤ ꯃꯅꯤꯄꯨꯔꯒꯤ ꯍꯧꯖꯤꯛ ꯌꯥꯝꯅ ꯂꯨꯔꯕ, ꯌꯥꯝꯅ ꯆꯤꯔꯕ, ꯑꯗꯒꯤ ꯑꯩꯈꯣꯏ ꯏꯁꯨ ꯃꯌꯥꯝ ꯑꯃ ꯂꯩꯔꯤꯕ, ꯅꯣꯡ ꯇꯥꯗꯕꯒꯤ, ꯑꯗꯒꯤ ꯃꯌꯥꯝ ꯑꯃ ꯂꯩꯔꯤꯕ ꯆꯍꯤꯁꯤꯗ ꯑꯩꯈꯣꯏꯒꯤ ꯒꯚꯔꯟꯃꯦꯟꯠ ꯄꯥꯏꯔꯤꯕ ꯔꯨꯂꯤꯡꯒꯤ ꯃꯥꯏꯀꯩꯗ ꯂꯤꯗꯔꯁꯤꯞ ꯁꯤꯟꯗꯣꯛ ꯁꯤꯟꯖꯤꯟꯒꯤ ꯆꯔꯥꯡꯅꯕ ꯑꯃ ꯊꯣꯛꯍꯜꯂꯒ ꯂꯩꯕꯁꯦ, ꯃꯁꯤ ꯃꯤꯌꯥꯝꯒꯤ ꯑꯄꯥꯝꯕꯗꯤ ꯑꯣꯏꯗꯕꯅꯤ꯫ ꯑꯃꯕꯨ ꯑꯣꯏꯔꯁꯨ ꯑꯃꯕꯨ ꯑꯣꯏꯔꯁꯨ ꯄꯨꯟꯅ ꯆꯠꯃꯤꯟꯅꯔꯒ ꯂꯩꯔꯤꯕ ꯏꯁꯨ ꯃꯌꯥꯝꯁꯦ ꯁꯣꯜꯕ ꯇꯧꯅꯕ ꯍꯣꯠꯅꯕꯗꯨꯅꯤ ꯃꯤꯌꯥꯝꯅ ꯄꯥꯝꯃꯤꯁꯦ꯫ ꯑꯗꯣ ꯃꯗꯣꯝꯗ ꯃꯤꯌꯥꯝꯒꯤ ꯑꯄꯥꯝꯕꯗꯨꯒꯤ ꯃꯥꯏꯀꯩꯗ ꯆꯪꯁꯤꯜꯂꯛꯄꯅꯤ ꯍꯥꯏꯅ ꯂꯧꯕꯁꯨ ꯌꯥꯔꯦ ꯍꯧꯖꯤꯛꯇꯤ, ꯅꯠꯇ꯭ꯔꯒ ꯃꯇꯝ ꯈꯔ ꯂꯧꯕꯁꯨ ꯌꯥꯔꯦ꯫ ꯑꯗꯣ ꯑꯦꯁꯦꯝꯕ꯭ꯂꯤ ꯁꯦꯁꯟ ꯀꯧꯅꯕ ꯋꯥꯔꯦꯞ ꯐꯥꯎꯗꯤ ꯂꯧꯔꯦ꯫ ꯇꯥꯡ 26ꯇꯒꯤ ꯁꯦꯁꯟꯁꯦ ꯐꯝꯃꯅꯤ꯫ ꯁꯤꯇꯤꯡ ꯌꯥꯝ ꯂꯩꯕ ꯌꯥꯏ, ꯂꯩꯇꯕ ꯌꯥꯏ꯫ ꯃꯃꯥꯡꯗꯒꯤ ꯑꯩꯈꯣꯏꯅ ꯁꯨꯝ ꯊꯦꯡꯅꯔꯛꯄꯁꯦ ꯃꯣꯟꯁꯨꯟ ꯁꯦꯁꯟꯁꯤꯗꯤ ꯌꯥꯝ ꯇꯦꯟꯕ ꯁꯣꯔꯠ ꯁꯦꯁꯟꯅꯤ꯫ ꯁꯦꯁꯟ ꯑꯣꯏꯕ꯫ ꯑꯗꯨ ꯍꯟꯗꯛꯁꯨ ꯁꯤꯇꯤꯡ ꯑꯃꯅꯤꯗꯤ ꯍꯦꯟꯅ ꯂꯩꯔꯗꯕ ꯌꯥꯏ꯫ ꯀꯔꯤ ꯀꯔꯤ ꯕꯤꯜ ꯄꯨꯊꯣꯛꯄ ꯄꯨꯊꯣꯛꯇꯕ ꯍꯥꯏꯕꯗꯨꯗꯤ ꯍꯧꯖꯤꯛꯃꯛꯀꯤ ꯑꯣꯏꯅ ꯈꯪꯕ ꯉꯝꯗ꯭ꯔꯤ꯫ ꯄꯨꯊꯣꯛꯄꯁꯨ ꯌꯥꯏ, ꯄꯨꯊꯣꯛꯅꯤꯡꯉꯥꯏ ꯂꯩꯇ꯭ꯔꯒ ꯄꯨꯊꯣꯛꯇ꯭ꯔꯦ, ꯄꯨꯊꯣꯛꯅꯤꯡꯉꯥꯏ ꯂꯩꯔꯒ ꯄꯨꯊꯣꯛꯑꯦꯀꯣ꯫ ꯑꯗꯣ ꯍꯧꯖꯤꯛꯃꯛꯀꯤꯗꯤ ꯈꯪꯕ ꯉꯝꯗ꯭ꯔꯤ꯫ ꯑꯗꯨꯕꯨ ꯐꯝꯒꯗꯧꯔꯕꯅꯤꯅ ꯉꯁꯥꯏꯒꯤ ꯂꯥꯞꯁ ꯂꯩꯕꯒꯤ ꯀꯩꯅꯣꯗꯨꯃꯗꯤ, ꯋꯥꯐꯝꯗꯨꯃꯗꯤ ꯂꯩꯔꯔꯣꯏ꯫ ꯂꯩꯔꯔꯣꯏ꯫ ꯅꯠꯇ꯭ꯔꯒꯗꯤ ꯁꯦꯁꯟ ꯀꯧꯅꯕ ꯒꯚꯔꯅꯔꯅ ꯁꯃꯣꯟ ꯇꯧꯕ, ꯑꯗꯒꯤ ꯁ꯭ꯄꯤꯀꯔꯅ ꯇꯧꯕ, ꯃꯇꯝ ꯄꯤꯕ ꯄꯤꯗꯕ ꯃꯌꯥꯝ ꯂꯩꯌꯦꯕ꯫ ꯑꯗꯨꯅ ꯌꯥꯝ ꯊꯦꯡꯖꯤꯟꯈ꯭ꯔꯒꯗꯤ ꯃꯇꯝ ꯄꯤꯕꯒꯤ ꯌꯥꯗ ꯅꯪꯗꯅ ꯀꯩꯅꯣ ꯁꯦꯞꯇꯦꯝꯕꯔ ꯇꯥꯡ 2ꯗꯨ ꯍꯦꯟꯗꯣꯛꯈꯤ ꯇꯥꯔꯗꯤ ꯕꯦꯔꯥꯗ ꯀꯥꯟꯅꯗꯣꯔꯤꯕꯅꯦꯕ꯫ ꯑꯗꯨꯅ ꯍꯧꯖꯤꯛ ꯐꯥꯎꯗꯤ ꯑꯗꯨꯃꯛꯇꯤ ꯂꯩꯒꯅꯤ ꯊꯥꯖꯗ꯭ꯔꯦ꯫ ꯑꯗꯨ ꯂꯥꯛꯏꯕ ꯐꯤꯕꯝꯁꯤ ꯂꯩꯕꯥꯛ ꯃꯤꯌꯥꯝꯒꯤ ꯑꯣꯏꯅꯁꯨ ꯑꯐꯕꯅꯤ ꯍꯥꯏꯅ ꯍꯥꯏꯖꯅꯤꯡꯉꯤ꯫ ꯃꯔꯛꯁꯤꯗ ꯉꯔꯥꯡꯁꯤ ꯑꯩꯒ ꯃꯅꯤꯄꯨꯔꯒꯤ CMꯅ ꯑꯩꯈꯣꯏ ꯒꯚꯔꯅꯔꯁꯤ ꯎꯅꯗꯅ ꯋꯥꯔꯤ ꯋꯥꯇꯥꯏ ꯁꯥꯟꯅꯈꯤꯕ ꯑꯃꯁꯨ ꯂꯩꯔꯦ꯫ ꯂꯩꯔꯤꯕ ꯐꯤꯕꯝꯁꯤ, ꯔꯥꯖꯅꯤꯇꯤꯒꯤ ꯃꯤꯠꯌꯦꯡꯁꯤ ꯃꯇꯥꯡ ꯁ꯭ꯋꯥꯏꯗꯗꯤ ꯂꯩꯔꯤꯕ ꯑꯩꯈꯣꯏꯒꯤ ꯂꯤꯗꯔꯁꯤꯞꯀꯤ ꯋꯥꯐꯝꯁꯤ ꯁ꯭ꯋꯥꯏꯗ ꯀꯔꯤ ꯂꯥꯛꯄ ꯌꯥꯕꯒꯦ? CMꯅ ꯒꯚꯔꯅꯔꯒ ꯎꯅꯔꯛꯄ, ꯑꯗꯒꯤ ꯑꯃꯨꯛ ꯑꯩꯈꯣꯏꯒꯤ ꯁꯣꯝ ꯅꯥꯀꯟꯗ ꯑꯄꯨꯟꯕ ꯑꯩꯈꯣꯏꯒꯤ ꯃꯤꯐꯝ ꯑꯃꯈꯛꯇꯒ ꯃꯈꯣꯏꯒꯤ ꯃꯅꯨꯡꯒꯤ ꯑꯣꯏꯕ ꯋꯥꯐꯝꯁꯤꯡꯁꯤ ꯄꯨꯂꯞꯅ ꯅꯥꯀꯜ ꯑꯃꯗ ꯊꯝꯃꯒ ꯐꯣꯔꯃꯦꯜ ꯐꯪꯁꯟ ꯑꯃꯗꯒ ꯁꯔꯨꯛ ꯌꯥꯕ ꯂꯥꯛꯄꯁꯤ ꯄꯨꯟꯅ ꯌꯦꯡꯕ ꯃꯇꯝꯗ ꯑꯩꯒ ꯃꯇꯥꯡ ꯁ꯭ꯋꯥꯏꯗꯗꯤ ꯂꯩꯔꯤꯕ ꯂꯤꯗꯔꯁꯤꯞꯀꯤ ꯀ꯭ꯔꯥꯏꯁꯤꯁ ꯑꯁꯤ ꯅꯣꯔꯃꯦꯜ ꯂꯥꯛꯑꯦꯅ ꯑꯩꯒꯤ ꯋꯥꯈꯜꯗ ꯈꯟꯕꯤꯕ꯭ꯔꯥ ꯃꯁꯤ? ꯀꯩꯅꯣꯒꯤ ꯀꯩꯅꯣꯅ, ꯆꯤꯐ ꯃꯤꯅꯤꯁꯇꯔꯅ ꯃꯇꯝ ꯃꯇꯝꯒꯤ ꯑꯣꯏꯅ ꯒꯚꯔꯅꯔ ꯎꯅꯔꯒ ꯁ꯭ꯇꯦꯠꯀꯤ ꯂꯩꯔꯤꯕ ꯐꯤꯕꯝ ꯕ꯭ꯔꯤꯐ ꯇꯧꯕꯁꯤꯗꯤ ꯃꯁꯥꯒꯤ ꯇꯧꯐꯝ ꯊꯣꯛꯄꯅꯤ꯫ ꯌꯥꯝꯅ ꯏꯃꯥꯔꯖꯦꯟꯁꯤ ꯑꯣꯏꯕ ꯀꯩꯅꯣ ꯂꯥꯛꯑꯁꯨ ꯆꯤꯐ ꯃꯤꯅꯤꯁꯇꯔ ꯑꯗꯨꯝ ꯆꯠꯀꯅꯤ ꯒꯚꯔꯅꯔꯒꯤꯗ꯫ ꯃꯁꯤ ꯇꯧꯐꯝ ꯊꯣꯛꯄ ꯑꯃꯈꯛꯅꯤ ꯃꯁꯤꯒ꯫ ꯊꯕꯛꯅꯦ꯫ ꯑꯗꯣ ꯉꯔꯥꯡꯒꯤꯗꯨ ꯀꯦꯕꯤꯅꯦꯠ ꯐꯝꯃꯕ ꯃꯇꯨꯡꯗꯅꯤ ꯆꯤꯐ ꯃꯤꯅꯤꯁꯇꯔꯅ ꯒꯚꯔꯅꯔ ꯎꯅꯈꯤꯕꯁꯦ꯫ ꯑꯗꯨ ꯑꯣꯏꯔꯒꯗꯤ ꯉꯁꯥꯏꯒꯤ ꯁꯃꯣꯟ ꯇꯧꯕꯒꯤ ꯋꯥꯐꯝꯗꯨꯃ ꯒꯚꯔꯅꯔꯗ ꯁꯣꯏꯗꯅꯃꯛꯀꯤ ꯍꯥꯏꯔꯝꯃꯅꯦꯅ ꯊꯥꯖꯩ꯫ ꯑꯗꯨꯒ ꯉꯁꯥꯏꯒꯤ ꯀꯩꯅꯣꯗ ꯄꯥꯎꯆꯦ ꯑꯃꯗ ꯄꯜꯂꯛꯏꯕ ꯑꯩꯈꯣꯏꯒꯤ ꯃꯤꯅꯤꯁꯇꯔꯒꯤ ꯄꯣꯔꯠꯐꯣꯂꯤꯑꯣ ꯂꯧꯊꯣꯛ ꯂꯧꯁꯤꯟ ꯍꯟꯗꯣꯛ ꯍꯟꯖꯤꯟꯒꯤ ꯋꯥꯐꯝ ꯑꯃ ꯂꯥꯛꯄꯗꯨ ꯇꯧꯔꯝꯕꯁꯨ ꯌꯥꯏ, ꯇꯧꯔꯝꯃꯣꯏ ꯍꯥꯏꯅꯤꯡꯉꯥꯏꯁꯨ ꯂꯩꯇꯦ꯫ ꯑꯗꯨ ꯍꯧꯖꯤꯛ ꯂꯥꯛꯏꯕ ꯐꯤꯕꯝꯁꯤꯒ ꯑꯣꯏꯔꯛꯏꯕ ꯐꯤꯕꯝꯁꯤ ꯌꯦꯡꯉꯨꯔꯒꯗꯤ ꯍꯟꯗꯣꯛ ꯍꯟꯖꯤꯟꯒꯤ ꯋꯥꯐꯝꯁꯤꯁꯨ ꯂꯥꯛꯑꯣꯏ ꯍꯥꯏꯅꯤꯡꯉꯥꯏꯗꯤ ꯂꯩꯇꯦ꯫ ꯑꯩꯒ ꯑꯇꯣꯞꯄ ꯑꯩꯈꯣꯏꯒꯤ ꯄꯣꯛꯅꯐꯝ ꯌꯥꯎꯅ ꯇꯣꯉꯥꯟ ꯇꯣꯉꯥꯟꯕ ꯈꯕꯔ ꯉꯁꯤꯒꯤ ꯄꯦꯄꯔꯁꯤꯡꯒꯤ ꯑꯍꯥꯟꯕ ꯂꯩꯃꯥꯏꯗ ꯑꯩꯈꯣꯏꯒꯤ ꯃꯤꯅꯤꯁꯇꯔ ꯁ꯭ꯌꯥꯝ ꯀꯨꯃꯥꯔꯒꯤ ꯄꯤꯇꯤꯁꯟꯒꯤ ꯁ꯭ꯄꯤꯀꯔꯒꯤ ꯇ꯭ꯔꯤꯕ꯭ꯌꯨꯅꯦꯜꯅ ꯗꯤꯁꯃꯤꯁ ꯇꯧꯈ꯭ꯔꯦ ꯍꯥꯏꯕ ꯋꯥꯐꯝ ꯑꯃꯈꯛ ꯄꯥꯎꯆꯦ ꯑꯌꯥꯝꯕꯒꯤ ꯑꯍꯥꯟꯕ ꯂꯩꯃꯥꯏꯗ ꯃꯈꯣꯏꯒꯤ ꯕꯦꯅꯔ ꯑꯣꯏꯅ ꯑꯩꯈꯣꯏ ꯐꯣꯡꯅꯕ ꯊꯦꯡꯅꯔꯦ꯫ ꯂꯩꯔꯤꯕ ꯐꯤꯕꯝꯁꯤꯗ ꯑꯩꯈꯣꯏꯒꯤ ꯀꯣꯡꯒ꯭ꯔꯦꯁꯇꯒꯤ MLA ꯇꯔꯦꯠ ꯑꯃꯈꯛꯁꯨ ꯍꯧꯖꯤꯛꯁꯤ ꯇ꯭ꯔꯤꯕ꯭ꯌꯨꯅꯦꯜꯗ ꯂꯩꯔꯤꯕꯅꯤ, ꯄꯦꯟꯗꯤꯡ ꯂꯩꯔꯤꯕꯅꯤ, ꯀꯦꯁ ꯆꯠꯊꯗꯅ꯫ ꯑꯗꯨꯕꯨ ꯁ꯭ꯌꯥꯝ ꯀꯨꯃꯥꯔꯒꯤ ꯋꯥꯐꯝꯁꯤ ꯃꯇꯥꯡ ꯁ꯭ꯋꯥꯏꯗꯗꯤ ꯑꯩꯒꯤ ꯑꯣꯏꯕ ꯋꯥꯈꯜꯂꯣꯟꯗ ꯁ꯭ꯄꯤꯀꯔꯅ ꯄꯤꯔꯛꯏꯕ ꯑꯩꯈꯣꯏꯒꯤ ꯀꯩꯅꯣꯁꯤ, ꯋꯥꯌꯦꯜꯁꯤ ꯀꯃꯥꯏꯅ ꯌꯦꯡꯕ ꯌꯥꯏ? ꯑꯍꯥꯟꯕꯗ ꯍꯥꯏ ꯀꯣꯔꯠ ꯆꯠꯂꯦ꯫ ꯍꯥꯏ ꯀꯣꯔꯠꯅ ꯃꯁꯤꯗꯤ ꯁ꯭ꯄꯤꯀꯔꯒꯤ ꯇ꯭ꯔꯤꯕ꯭ꯌꯨꯅꯦꯜꯗ ꯇꯧꯒꯗꯧꯕꯅꯤ ꯍꯥꯏꯗꯅ ꯍꯥꯏꯔꯦ꯫ ꯑꯗꯨꯒꯤ ꯃꯇꯨꯡꯗ ꯍꯧꯖꯤꯛ ꯂꯥꯛꯄꯅꯤ, ꯉꯔꯥꯡꯒꯤ ꯀꯩꯅꯣꯁꯤꯗ ꯁ꯭ꯌꯥꯝ ꯀꯨꯃꯥꯔꯒꯤ ꯑꯣꯕꯖꯦꯛꯁꯟꯗꯨ ꯗꯤꯁꯃꯤꯁ ꯇꯧꯕꯅꯤ꯫ ꯍꯥꯏꯕꯗꯤ ꯁ꯭ꯌꯥꯝ ꯀꯨꯃꯥꯔꯅ ꯃꯥꯕꯨ ꯗꯤꯁꯀ꯭ꯋꯥꯂꯤꯐꯥꯏ ꯇꯧꯕꯤꯌꯨ ꯍꯥꯏꯅ ꯊꯥꯔꯛꯏꯕ ꯀꯩꯅꯣꯗꯨ ꯈꯟꯅꯐꯝ ꯊꯣꯛꯇꯦ ꯍꯥꯏꯕꯅꯦꯕ꯫ ꯈꯟꯅꯐꯝ ꯊꯣꯛꯇꯦ ꯍꯥꯏꯕꯅꯦꯕ꯫ ꯊꯣꯛꯇꯦ ꯍꯥꯏꯕꯗꯨ ꯆꯨꯝꯗꯦ ꯍꯥꯏꯗꯅ ꯀꯛꯊꯠꯂꯛꯄꯅꯤꯅ ꯈꯟꯅꯗꯣꯔꯤ꯫ ꯗꯤꯁꯀ꯭ꯋꯥꯂꯤꯐꯤꯀꯦꯁꯟꯒꯤ ꯀꯩꯅꯣꯁꯤ ꯃꯥꯏ ꯃꯊꯛꯇ ꯊꯥꯏꯁꯤ 15 ꯑꯣꯏꯔꯝꯒꯅꯦꯕ꯫ 15ꯅꯦ꯫ 15ꯁꯤ ꯈꯟꯅꯗꯣꯔꯤ꯫ ꯈꯟꯅꯔꯛꯄꯁꯤꯗꯩꯁꯤꯗ ꯃꯥꯒꯤ ꯑꯦꯐꯤꯗꯦꯕꯤꯠ ꯄꯤꯕꯒꯤ ꯆꯥꯟꯁ ꯑꯃ ꯃꯉꯣꯟꯗ ꯄꯤꯔꯤꯁꯦ ꯇꯥꯡ 17 ꯐꯥꯎꯗ ꯄꯤꯌꯨ ꯍꯥꯏꯕ ꯑꯣꯏꯕꯅꯤ꯫ ꯑꯗꯨ ꯃꯃꯥꯡꯗ ꯑꯇꯩ ꯑꯇꯩꯗ, ꯑꯇꯩ ꯑꯇꯩ ꯁ꯭ꯇꯦꯠꯁꯤꯡꯗ ꯊꯦꯡꯅꯕꯗ ꯉꯁꯥꯏ ꯗꯤꯐꯦꯛꯁꯟꯁꯤ ꯇꯔꯦꯠꯇꯨꯅ ꯇꯧꯕꯒ ꯁ꯭ꯌꯥꯝ ꯀꯨꯃꯥꯔꯅ ꯇꯧꯕꯒ ꯑꯅꯤꯁꯤ ꯈꯦꯠꯅꯕ ꯈꯔ꯫ ꯁ꯭ꯌꯥꯝ ꯀꯨꯃꯥꯔꯗꯤ ꯏꯂꯦꯛꯁꯟ ꯍꯥꯏꯗꯣꯛꯄꯒ MLA ꯋꯥꯁꯛ ꯂꯧꯗ꯭ꯔꯤꯉꯩꯗ ꯆꯠꯈꯤꯕꯅꯦ ꯑꯁꯣꯝꯗ꯫ ꯆꯠꯈꯤꯕꯅꯦꯕ꯫ ꯑꯗꯩ ꯑꯇꯩꯅ MLA ꯋꯥꯁꯛ ꯂꯧꯔ ꯃꯇꯨꯡꯗ ꯀꯣꯟꯅ ꯇꯧꯕꯅꯦ꯫ ꯑꯅꯤꯒꯤ ꯈꯦꯠꯅꯕ ꯈꯔ ꯂꯩ꯫ ꯑꯗꯣ ꯑꯇꯩ ꯁ꯭ꯇꯦꯠꯁꯤꯡꯗ ꯁꯨꯃꯥꯏꯅ ꯇꯧꯕ, ꯁ꯭ꯌꯥꯝ ꯀꯨꯃꯥꯔꯒꯤ ꯐꯤꯕꯝꯁꯤꯗ ꯗꯤꯐꯦꯛꯁꯟ ꯇꯧꯕꯁꯦ ꯗꯤꯁꯀ꯭ꯋꯥꯂꯤꯐꯥꯏ ꯑꯗꯨꯝ ꯇꯧꯕ ꯇꯧꯏ꯫ ꯗꯤꯁꯀ꯭ꯋꯥꯂꯤꯐꯥꯏ ꯇꯧꯅꯩ, ꯇꯧꯏ꯫ ꯑꯗꯨꯅ ꯃꯁꯤ 10 ꯁꯦꯗꯨꯜꯒꯤ ꯃꯇꯨꯡ ꯏꯟꯅ ꯗꯤꯐꯦꯛꯁꯟ ꯑꯁꯤ ꯁꯨꯡꯌꯥ ꯌꯥꯗꯦ꯫ ꯉꯁꯥꯏꯒꯤ ꯃꯥꯒꯤ ꯋꯥꯟ ꯊꯥꯔꯠ ꯍꯥꯏꯕ ꯑꯃ ꯂꯩꯕꯅꯤꯅ꯫ ꯂꯩꯕꯗꯨ ꯌꯧꯗ꯭ꯔꯒꯗꯤ ꯁꯨꯡꯌꯥ ꯌꯥꯗꯦ꯫ ꯑꯗꯣ ꯋꯥꯟ ꯊꯥꯔꯠ ꯌꯧꯔꯒꯁꯨ ꯑꯇꯣꯞꯄ ꯄꯥꯔꯇꯤ ꯁꯦꯝ ꯌꯥꯗꯦ ꯍꯥꯏꯕꯅꯤ꯫ ꯍꯟꯗꯛꯀꯤ ꯑꯃ ꯑꯦꯃꯦꯟꯃꯦꯟ ꯑꯀꯣꯟꯕꯒꯤ ꯑꯩꯈꯣꯏꯒꯤ ꯕꯥꯖꯄꯥꯏ ꯃꯇꯝꯗ ꯇꯧꯔꯝꯕꯗꯣ꯫ ꯇꯧꯔꯝꯕꯗꯣ꯫ ꯑꯍꯥꯟꯕꯗ ꯀꯩꯅꯣꯁꯤ, ꯑꯦꯟꯇꯤ ꯗꯤꯐꯦꯛꯁꯟ ꯂꯣꯁꯤ ꯔꯥꯖꯤꯕ ꯒꯥꯟꯙꯤꯒꯤ ꯀꯪꯒ꯭ꯔꯦꯁ ꯁꯔꯀꯥꯔ ꯃꯇꯝꯗ ꯁꯦꯝꯃꯝꯕꯅꯤ꯫ ꯑꯃꯨꯛ ꯍꯦꯟꯅ ꯆꯦꯠꯁꯤꯟꯕ, ꯑꯃꯨꯛ ꯍꯦꯟꯅ ꯀꯟꯁꯤꯟꯕꯁꯤꯅ ꯃꯃꯥꯡꯒꯤ ꯕꯥꯖꯄꯥꯏꯒꯤ NDA ꯒꯚꯔꯟꯃꯦꯟꯠꯇꯨꯅ ꯑꯃꯨꯛ ꯍꯟꯅ ꯆꯦꯠꯁꯤꯜꯍꯟꯕꯅꯤ꯫ ꯌꯥꯝꯅ ꯀꯩꯅꯣ ꯇꯧꯖ, ꯄꯥꯔꯇꯤ ꯁꯦꯝꯕ ꯌꯥꯗꯦ꯫ ꯉꯁꯥꯏꯒꯤ ꯋꯥꯟ ꯊꯥꯔꯠꯅꯤ ꯍꯥꯏꯅ ꯃꯣꯏ ꯗꯤꯐꯦꯛ ꯇꯧꯔꯒꯁꯨ ꯄꯥꯔꯇꯤ ꯁꯦꯝꯕ ꯌꯥꯗꯦ ꯀꯥꯏꯅ ꯌꯥꯎꯕꯅꯦꯕ ꯑꯀꯣꯟꯕꯒꯤꯗꯨꯗꯗꯤ꯫ ꯑꯗꯨꯅ ꯁꯤꯒꯤ ꯂꯩꯔꯤꯕ ꯐꯤꯕꯝꯁꯤꯗ ꯁ꯭ꯄꯤꯀꯔꯅ ꯆꯍꯤ 2 ꯃꯈꯥꯏꯒꯨꯝꯕ ꯁꯨꯔꯦꯀꯣ, ꯉꯁꯥꯏꯒꯤ ꯁꯤ ꯒꯚꯔꯟꯃꯦꯟꯠ ꯂꯩ ꯆꯍꯤ 2 ꯃꯈꯥꯏꯃꯨꯛ ꯁꯨꯖꯜꯂꯛꯑꯦ꯫ ꯑꯗꯨꯒ ꯁꯥꯡꯒꯃꯥꯅ ꯗꯤꯐꯦꯛꯁꯟ ꯇꯧꯕꯁꯤ ꯆꯍꯤ 2 ꯃꯈꯥꯏꯃꯨꯛ ꯁꯨꯖꯜꯂꯛꯑꯕꯅꯤ꯫ ꯑꯗꯒꯤ ꯃꯥ ꯗꯤꯁꯀ꯭ꯋꯥꯂꯤꯐꯥꯏ ꯇꯧꯕꯤꯌꯨ ꯍꯥꯏꯅ ꯊꯥꯕ ꯄꯤꯇꯤꯁꯟ ꯊꯥꯕꯁꯤꯁꯨ, ꯀꯩꯅꯣ, ꯁ꯭ꯄꯤꯀꯔꯒꯤꯗ ꯂꯩꯔꯛꯄꯁꯤꯁꯨ ꯆꯍꯤ 2ꯗꯤ ꯍꯦꯜꯂꯝꯃꯅꯤꯅ ꯈꯟꯖꯩ꯫ ꯃꯇꯝꯁꯦ ꯌꯥꯝ ꯀꯨꯏꯅ ꯆꯪꯕ ꯃꯇꯝꯁꯦ ꯀꯨꯏꯔꯦꯕ꯫ ꯀꯨꯏꯔꯦ꯫ ꯑꯇꯣꯞꯄ ꯁ꯭ꯇꯦꯠꯁꯤꯡꯅ ꯀꯃꯥꯏꯅ ꯌꯦꯡꯒꯗꯒꯦ ꯁꯤꯁꯨ ꯈꯟꯅꯅꯤꯡꯉꯥꯏ ꯑꯣꯏꯗꯕ ꯅꯠꯇꯦ꯫ ꯉꯁꯥꯏꯒꯤ ꯁꯨꯄ꯭ꯔꯤꯝ ꯀꯣꯔꯠꯀꯤ ꯑꯣꯏꯅꯗꯤ ꯁꯤꯒꯨꯝꯕ ꯀꯦꯁ ꯀꯩꯅꯣꯁꯤ ꯀꯩꯅꯣꯗ ꯆꯍꯤ ꯃꯅꯨꯡꯗ ꯂꯣꯏꯁꯤꯟꯒꯗꯕꯅꯤ ꯍꯥꯏꯗꯅ ꯁꯨꯄ꯭ꯔꯤꯝ ꯀꯣꯔꯠꯅ ꯇꯥꯕꯁꯨ ꯔꯥꯏꯁꯨ ꯂꯩꯔꯤꯕꯅꯤ꯫ ꯂꯩꯕꯅꯤ꯫ ꯑꯗꯣ ꯁꯤꯗ ꯗꯤꯁꯀ꯭ꯋꯥꯂꯤꯐꯥꯏ ꯇꯧꯔꯛꯄ ꯇꯧꯔꯛꯇꯕꯗꯨꯅ ꯇꯣꯉꯥꯟꯅ ꯊꯝꯈ꯭ꯔꯒ, ꯍꯧꯖꯤꯛ ꯄꯣꯂꯤꯇꯤꯀꯦꯜ ꯑꯦꯅꯥꯂꯤꯁꯁꯤꯡꯅ ꯄꯤꯅꯕ ꯃꯣꯠ ꯑꯃ ꯂꯩ ꯁ꯭ꯌꯥꯝꯀꯨꯃꯥꯔꯒꯤ ꯃꯇꯥꯡꯁꯤꯗ꯫ ꯃꯥꯁꯤ ꯔꯤꯖꯥꯏꯟ ꯇꯧꯊꯣꯛꯄ, ꯑꯗꯨꯒ ꯕꯥꯏ ꯏꯂꯦꯛꯁꯟ ꯂꯦꯞꯄ, ꯕꯥꯏ ꯏꯂꯦꯛꯁꯟꯗ ꯑꯗꯨ ꯀꯥꯁꯨ ꯑꯗꯨꯝ ꯀꯥꯅꯤ ꯁꯤꯅꯤ꯫ ꯑꯗꯒꯤ ꯔꯤꯖꯥꯏꯟ ꯇꯧꯔꯒ ꯃꯤꯅꯤꯁꯇꯔ ꯇꯣꯛꯇ꯭ꯔꯕꯁꯨ ꯌꯥꯏ, ꯃꯔꯝꯗꯤ ꯉꯁꯥꯏꯒꯤ MLA ꯑꯣꯏꯗ꯭ꯔꯗꯤ ꯃꯤꯅꯤꯁꯇꯔ ꯑꯣꯏ ꯌꯥꯗꯦ ꯍꯥꯏꯕ ꯂꯩꯇꯕꯅꯤꯅ꯫ ꯉꯁꯥꯏꯒꯤ MP ꯑꯣꯏꯗ꯭ꯔꯗꯤ ꯃꯤꯅꯤꯁꯇꯔ ꯑꯣꯏ ꯌꯥꯗꯦ ꯍꯥꯏꯕ ꯂꯩꯇꯦ꯫ ꯁ꯭ꯔꯤꯃꯇꯤ ꯀꯔꯤ, ꯁ꯭ꯔꯤꯃꯇꯤ ꯏꯔꯥꯅꯤ, ꯃꯥ ꯂꯣꯛ ꯁꯚꯥ ꯏꯂꯦꯛꯁꯟ ꯀꯥꯕ ꯅꯠꯇꯦ, ꯃꯥ ꯑꯗꯨꯝ ꯌꯨꯅꯤꯌꯟ ꯀꯦꯕꯤꯅꯦꯠꯇ ꯑꯗꯨꯝ ꯌꯥꯎꯏ꯫ ꯔꯥꯖ꯭ꯌ ꯁꯚꯥꯗ ꯀꯣꯟꯅ ꯅꯣꯃꯤꯅꯦꯠ ꯇꯧꯁꯤꯟꯈꯤꯕꯅꯤ꯫ ꯍꯟꯗꯛꯄꯨꯗꯤ ꯀꯥꯏ, ꯃꯃꯥꯡꯗꯤ ꯃꯥ ꯀꯥꯗꯦ꯫ ꯃꯃꯥꯡꯒꯤꯗꯗꯤ ꯀꯥꯗꯕ꯫ ꯀꯥꯗꯦ꯫ ꯑꯗꯨꯅ ꯁꯨꯃꯥꯏꯅ ꯑꯗꯨꯝ ꯑꯣꯏꯕ ꯌꯥꯕꯅꯤꯅ ꯃꯟꯇ꯭ꯔꯤ ꯑꯣꯏꯅ ꯑꯣꯏꯅ ꯏꯂꯦꯛꯁꯟ ꯑꯗꯨꯝ ꯊꯦꯡꯅꯕ ꯌꯥꯕ, ꯑꯗꯨꯒ ꯏꯔꯦꯟꯖꯅ ꯑꯗꯨꯝ ꯀꯩꯅꯣ ꯇꯧꯈꯤꯕꯗꯨꯅ ꯍꯦꯟꯅ ꯑꯃꯁꯨ ꯑꯃꯁꯨ ꯀꯣꯛ ꯁꯥꯟꯅꯗꯕꯒꯤ ꯄꯣꯠ ꯑꯃ ꯂꯩ ꯍꯥꯏꯅ ꯄꯣꯂꯤꯇꯤꯀꯦꯜ ꯑꯦꯅꯥꯂꯤꯁꯁꯤꯡꯅ ꯃꯣꯠ ꯄꯤꯅꯩ꯫ ꯑꯗꯨ ꯑꯩꯒꯤ ꯋꯥꯈꯜꯂꯣꯟꯗꯁꯨ ꯃꯁꯤꯁꯨ ꯑꯐꯕ꯭ꯔꯥ ꯍꯥꯏꯅ ꯈꯟꯖꯩ꯫ ꯃꯔꯝꯗꯤ ꯃꯃꯥꯡꯒꯤ ꯍꯟꯗꯛꯀꯤ ꯀꯔꯅꯥꯇꯀꯥꯒꯤ ꯗꯤꯁꯀ꯭ꯋꯥꯂꯤꯐꯥꯏ ꯇꯧꯕ ꯃꯌꯥꯝꯗꯣ, ꯍꯟꯗꯛꯀꯤ ꯇꯥꯝꯁꯤꯃꯗꯤ ꯃꯣꯏ ꯏꯂꯦꯛꯁꯟ ꯂꯦꯞꯄ ꯌꯥꯔꯣꯏ ꯍꯥꯏꯅ ꯌꯥꯎꯋꯦꯕ ꯑꯣꯔꯗꯔ, ꯁ꯭ꯄꯤꯀꯔꯒꯤ ꯑꯣꯔꯗꯔꯁꯤꯗ꯫ ꯃꯊꯪꯗ ꯂꯥꯛꯄꯗ ꯂꯦꯞꯄꯗꯤ ꯌꯥꯏ, ꯑꯗꯨꯒ ꯍꯟꯗꯛꯀꯤ ꯇꯥꯝ, ꯑꯦꯁꯦꯝꯕ꯭ꯂꯤ ꯇꯥꯝꯁꯤ ꯃꯅꯨꯡꯗꯗꯤ ꯃꯣꯏ ꯏꯂꯦꯛꯁꯟ ꯂꯦꯞꯄ ꯌꯥꯔꯣꯏ ꯍꯥꯏꯕ ꯑꯃ ꯌꯥꯎꯁꯤꯜꯂꯦ꯫ ꯑꯗ ꯑꯩꯈꯣꯏꯒꯤ ꯃꯃꯥꯡꯗ ꯑꯩꯈꯣꯏꯒꯤ ꯀꯩꯅꯣꯒ, ꯂꯨꯈꯣꯏ, ꯑꯗꯩ ꯑꯩꯈꯣꯏ ꯕꯤꯁ꯭ꯋꯖꯤꯠ, ꯖꯣꯏꯀꯤꯁꯟ ꯇꯧꯕ ꯀꯥꯟꯗꯗꯤ ꯌꯥꯎꯗꯕꯅꯤ ꯃꯣꯏ ꯕꯥꯏ ꯏꯂꯦꯛꯁꯟꯗ꯫ ꯀꯩꯅꯣꯒꯤ ꯑꯃ ꯂꯨꯈꯣꯏꯒꯤꯗꯤ ꯇꯧꯗꯦꯀꯣ꯫ ꯑꯗꯨꯒ ꯊꯥꯡꯃꯩꯕꯟꯒ ꯊꯣꯡꯖꯨꯒꯤ ꯕꯥꯏ ꯏꯂꯦꯛꯁꯟꯗ ꯃꯣꯏ ꯑꯗꯨꯝ ꯏꯂꯦꯛꯁꯟ ꯑꯗꯨꯝ ꯂꯦꯞꯄ ꯑꯃ ꯌꯥꯈꯤꯑꯕ꯫ ꯑꯗꯣ ꯁ꯭ꯄꯤꯀꯔꯒꯤ ꯑꯣꯔꯗꯔꯗ ꯀꯔꯤꯒꯨꯝꯕ ꯍꯧꯖꯤꯛꯀꯤ ꯋꯥꯐꯝꯗꯨ ꯌꯥꯎꯁꯤꯜꯂꯛꯄ ꯇꯥꯔꯒꯗꯤ ꯚꯣꯠ ꯂꯦꯞꯄ ꯑꯃ, ꯕꯥꯏ ꯏꯂꯦꯛꯁꯟ ꯇꯧꯔꯁꯨ ꯚꯣꯠ ꯂꯦꯞꯄ ꯑꯃ ꯌꯥꯔꯣꯏꯗꯣꯔꯤꯕꯅꯤ꯫ ꯑꯗꯨ ꯃꯌꯥꯝꯁꯤ ꯌꯦꯡꯉꯨꯔꯒ ꯉꯁꯥꯏꯒꯤ ꯃꯌꯥꯝꯅ ꯄꯤꯅꯔꯤꯕ ꯃꯣꯠꯁꯤꯁꯨ ꯈꯟꯅꯅꯤꯡꯉꯥꯏ ꯑꯣꯏꯗꯕ꯭ꯔꯥ, ꯑꯣꯏꯕ꯭ꯔꯥ ꯍꯥꯏꯕ ꯑꯩ ꯈꯟꯖꯩ꯫ ꯑꯗꯣ 17ꯒꯤ ꯃꯇꯨꯡꯗ ꯁ꯭ꯄꯤꯀꯔꯒꯤ ꯑꯣꯏꯕ ꯁꯦ ꯗꯤꯁꯀ꯭ꯋꯥꯂꯤꯐꯥꯏ ꯇꯧꯑꯣꯅ ꯊꯥꯔꯤꯕ ꯄꯤꯇꯤꯁꯟꯁꯦ ꯃꯁꯤ ꯔꯤꯖꯦꯛ ꯇꯧꯔꯦ ꯕꯨ ꯍꯥꯏꯔꯁꯨ, ꯅꯠꯇ꯭ꯔꯒ ꯃꯥ ꯗꯤꯁꯀ꯭ꯋꯥꯂꯤꯐꯥꯏ ꯇꯧꯔꯦꯕꯨ ꯍꯥꯏꯔꯁꯨ, 17ꯒꯤ ꯃꯇꯨꯡꯗꯒꯤꯗꯤ ꯃꯇꯨꯡꯗ ꯁꯣꯏꯗꯅꯃꯛꯀꯤ ꯁꯣꯏꯗꯅꯃꯛꯀꯤ ꯁ꯭ꯄꯤꯀꯔꯒꯤ ꯑꯣꯏꯕ ꯑꯩꯈꯣꯏ ꯇ꯭ꯔꯤꯕ꯭ꯌꯨꯅꯦꯜꯒꯤ ꯋꯥꯌꯦꯜ ꯑꯃꯗꯤ ꯁꯣꯏꯗꯅ ꯐꯪꯒꯅꯤ ꯍꯥꯏꯕ ꯂꯥꯛꯀꯅꯤ ꯍꯥꯏꯅ ꯊꯥꯖꯩ꯫ ꯑꯩ ꯌꯥꯝ ꯅꯨꯡꯉꯥꯏꯖꯩ꯫ ꯃꯔꯛ ꯑꯁꯤꯗ ꯑꯇꯦꯟꯕ ꯕ꯭ꯔꯦꯛ ꯑꯃꯇꯪ ꯂꯧꯖꯒꯦ꯫ ꯑꯇꯦꯟꯕ ꯕ꯭ꯔꯦꯛꯀꯤ ꯃꯇꯨꯡꯗ ꯑꯩꯈꯣꯏꯒꯤ ꯅꯨꯡ ꯂꯩꯉꯣꯏ ꯄꯦꯛꯄꯒꯤ ꯃꯥꯏꯅꯤꯡ ꯄ꯭ꯂꯥꯟ ꯂꯩꯇꯕꯅ ꯈꯨꯗꯣꯡꯆꯥꯗꯕ ꯀꯌꯥ ꯃꯥꯌꯣꯛꯅꯔꯤ ꯍꯥꯏꯕ ꯑꯩꯈꯣꯏ ꯄꯤ ꯋꯥꯏꯐꯩꯒꯤ ꯋꯥꯐꯝ ꯑꯁꯤꯁꯨ ꯑꯃꯨꯛ ꯈꯟꯅꯅꯕꯒꯤꯗꯃꯛꯇ ꯑꯩꯈꯣꯏ ꯑꯇꯦꯟꯕ ꯕ꯭ꯔꯦꯛ ꯑꯃꯇꯪ ꯂꯧꯖꯒꯦ꯫ ꯄꯥꯕꯤꯌꯨ, ꯅꯩꯅꯕꯤꯌꯨ, ꯇꯥꯟꯅꯕꯤꯌꯨ꯫ ꯂꯝꯖꯤꯡꯕ ꯇꯥꯏꯝꯁ꯫ ꯃꯈꯜ ꯃꯊꯦꯜꯒꯤ ꯈꯨꯗꯣꯜ, ꯃꯔꯨꯑꯣꯏꯕ ꯄꯥꯎ, ꯂꯣꯀꯦꯜ, ꯅꯦꯁꯅꯦꯜ, ꯏꯟꯇꯔꯅꯦꯁꯅꯦꯜ, ꯁꯥꯟꯅꯕꯨꯡꯒꯤ ꯄꯥꯎꯗꯝ, ꯃꯍꯩꯔꯣꯏꯁꯤꯡꯒꯤꯗꯃꯛ ꯃꯩꯇꯩ ꯃꯌꯦꯛꯇ ꯑꯈꯟꯅꯅ ꯃꯄꯨꯡ ꯐꯥꯔꯕ ꯄꯥꯎꯅꯆꯤꯡꯕ ꯂꯝꯖꯤꯡꯕ ꯇꯥꯏꯝꯁ, ꯂꯝꯖꯤꯡꯕ ꯇꯥꯏꯝꯁ꯫ ꯏꯁꯥ ꯏꯁꯥꯒꯤ ꯄꯥꯎꯆꯦ ꯊꯥꯗꯔꯤꯕ ꯍꯣꯀꯔꯁꯤꯡꯗ ꯍꯥꯏꯕꯤꯔꯒ ꯂꯧꯕꯤꯕ ꯌꯥꯔꯒꯅꯤ꯫ ꯑꯃꯨꯛꯀ ꯍꯟꯅ ꯇꯔꯥꯝꯅ ꯑꯣꯛꯆꯔꯤ꯫ The Morning Talk Raising the Voiceꯀꯤ ꯊꯧꯔꯝꯗ ꯉꯁꯤꯒꯤ ꯑꯣꯏꯅ ꯂꯦꯡꯁꯤꯟꯕꯤꯔꯤꯕ ꯑꯁꯤ ꯄꯣꯛꯅꯐꯝ ꯄꯥꯎꯆꯦꯒꯤ ꯑꯦꯗꯤꯇꯔ ꯑꯩꯒꯥ ꯑꯦ ꯔꯣꯕꯤꯟꯗ꯭ꯔꯣ ꯁꯔꯃꯅꯤ꯫ ꯃꯈꯥ ꯇꯥꯅ ꯑꯩꯒꯥ, ꯇꯣꯉꯥꯟ ꯇꯣꯉꯥꯟꯕ ꯉꯁꯤꯒꯤ ꯄꯦꯄꯔꯁꯤꯡꯗ ꯌꯥꯎꯔꯤꯕꯁꯤꯡꯒꯤ ꯃꯅꯨꯡꯗ ꯃꯇꯤꯛ ꯆꯥꯕ ꯑꯩꯈꯣꯏꯒꯤ ꯃꯥꯏꯅꯤꯡ ꯄ꯭ꯂꯥꯟ ꯂꯩꯇꯕꯅ ꯑꯩꯈꯣꯏꯒꯤ ꯅꯨꯡ ꯂꯩꯉꯣꯏ ꯄꯦꯛꯄꯗ ꯑꯋꯥꯕ ꯑꯃꯈꯛ ꯃꯥꯌꯣꯛꯅꯕꯅꯤ ꯍꯥꯏꯕꯒꯤ ꯋꯥꯐꯝ ꯑꯃꯈꯛ ꯑꯩꯈꯣꯏꯒꯤ ꯄꯤ ꯋꯥꯏꯐꯩ, ꯑꯩꯈꯣꯏꯒꯤ ꯀꯃꯔꯁ ꯑꯦꯟ ꯏꯟꯗꯁꯇ꯭ꯔꯤꯁꯀꯤ ꯄ꯭ꯔꯤꯟꯁꯤꯄꯥꯜ ꯁꯦꯀ꯭ꯔꯦꯇꯔꯤꯅ ꯐꯣꯡꯗꯣꯛ ꯋꯥꯐꯝ ꯑꯃꯈꯛ ꯂꯩꯈ꯭ꯔꯦ꯫ ꯍꯥꯏꯔꯤꯕ ꯑꯁꯤ ꯉꯔꯥꯡꯁꯤ ꯑꯦꯋꯥꯔꯅꯦꯁ ꯄ꯭ꯔꯣꯒ꯭ꯔꯥꯝ ꯑꯃꯒꯤ ꯃꯈꯥ ꯄꯣꯟꯅ ꯍꯥꯏꯔꯤꯕ ꯋꯥꯐꯝꯁꯤ ꯐꯣꯡꯗꯣꯛꯄꯅꯤ꯫ ꯍꯟꯗꯛ ꯅꯨꯃꯤꯠ ꯈꯔꯅꯤꯒꯤ ꯃꯃꯥꯡꯗ ꯑꯩꯈꯣꯏꯒꯤ ꯃꯅꯤꯄꯨꯔ ꯍꯥꯏ ꯀꯣꯔꯠꯅꯁꯨ ꯑꯊꯤꯡꯕ ꯊꯝꯈꯤꯕ ꯑꯩꯈꯣꯏꯒꯤ ꯅꯨꯡ ꯂꯩꯉꯣꯏ ꯄꯦꯛꯄꯁꯤ, ꯃꯁꯤꯅ ꯑꯩꯈꯣꯏꯒꯤ ꯏꯟꯚꯥꯏꯔꯟꯃꯦꯟꯗ ꯁꯣꯛꯍꯜꯂꯤ ꯍꯥꯏꯕꯒꯤ ꯋꯥꯐꯝꯗ ꯑꯊꯤꯡꯕ ꯊꯝꯃꯛꯄ, ꯑꯃꯔꯣꯝꯗ ꯑꯩꯈꯣꯏꯒꯤ ꯅꯨꯡ ꯂꯩꯉꯣꯏ ꯄꯦꯛꯄ ꯑꯩꯈꯣꯏꯒꯤ ꯂꯦꯕꯔꯁꯤꯡ ꯑꯃꯁꯨꯡ ꯁꯤꯃꯤꯁꯤꯡꯅ ꯃꯁꯤꯒꯤ ꯋꯥꯐꯝꯁꯤ ꯌꯥꯕ ꯉꯝꯂꯣꯏ, ꯃꯁꯤꯅ ꯆꯥꯛꯈꯨꯝ ꯃꯨꯠꯂꯦ ꯍꯥꯏꯕ ꯋꯥꯐꯝ ꯑꯃꯈꯛꯁꯨ ꯂꯩꯔꯤ꯫ ꯃꯇꯥꯡ ꯑꯁ꯭ꯋꯥꯏꯗꯗꯤ ꯑꯩꯒꯥꯒꯤ ꯋꯥꯈꯜꯂꯣꯟꯗ ꯂꯩꯔꯤꯕ ꯃꯥꯏꯅꯤꯡ ꯄ꯭ꯂꯥꯟ ꯂꯩꯇꯕꯅ ꯑꯁꯤꯒꯨꯝꯕ ꯈꯨꯗꯣꯡꯆꯥꯗꯕ ꯑꯃꯈꯛ ꯊꯣꯛꯄꯅꯤ ꯍꯥꯏꯕꯁꯤ ꯀꯗꯥꯏ ꯐꯥꯎꯕ ꯌꯦꯡꯕ ꯌꯥꯕꯒꯦ ꯍꯥꯏꯕꯒꯤ ꯃꯤꯠꯌꯦꯡꯗꯣ ꯑꯩꯒꯥꯒꯤ ꯋꯥꯈꯜꯂꯣꯟ ꯈꯤꯇꯪ ꯊꯝꯕꯤꯌꯨ꯫ ꯄ꯭ꯂꯥꯟ ꯁꯦꯝꯕ ꯒꯚꯔꯟꯃꯦꯟꯠꯀꯤ ꯃꯊꯧꯅꯤ꯫ ꯒꯚꯔꯟꯃꯦꯟꯠꯁꯨ ꯃꯇꯝ ꯀꯨꯏꯅ ꯇꯨꯝꯗꯨꯅ ꯂꯩꯔꯨꯕꯒꯨꯝꯕꯅꯤ꯫ ꯁꯤ ꯃꯇꯥꯡꯁꯦ ꯍꯟꯗꯛꯇ ꯑꯩꯈꯣꯏꯒꯤ ꯍꯥꯏ ꯀꯣꯔꯠꯅ ꯊꯤꯡꯖꯤꯜꯂꯛꯄꯗꯨꯗꯒꯤ ꯏꯁꯨ ꯑꯣꯏꯔꯛꯇꯅ ꯇꯧꯔꯛꯑꯕ ꯃꯇꯝꯁꯤ ꯈꯛꯇꯗꯅꯤ ꯒꯚꯔꯟꯃꯦꯟꯠꯅ ꯍꯧꯖꯤꯛ ꯁꯣꯝꯗ ꯃꯤꯠꯌꯦꯡ ꯆꯪꯕ ꯍꯧꯔꯛꯏꯁꯦ꯫ ꯃꯃꯥꯡꯗ ꯊꯧꯕꯥꯜ, ꯃꯄꯨꯡ ꯑꯣꯏꯅ ꯍꯟꯗꯛꯀꯤ ꯂꯥꯛꯄꯁꯦ ꯊꯧꯕꯥꯜ ꯇꯨꯔꯦꯜꯗꯒꯤ ꯂꯥꯛꯄꯅꯤ꯫ ꯊꯧꯕꯥꯜ ꯇꯨꯔꯦꯜꯒꯤ ꯅꯨꯡ ꯂꯩꯉꯣꯏ ꯀꯣꯠꯄ, ꯃꯁꯤꯗ ꯑꯩꯈꯣꯏꯒꯤ ꯃꯦꯆꯤꯟ ꯐꯥꯎ ꯊꯥꯗꯔꯒ ꯀꯣꯠꯄꯒꯤ ꯀꯩꯅꯣ ꯐꯤꯕꯝ ꯑꯃꯈꯛ꯫ ꯐꯤꯕꯝꯅꯤ꯫ ꯀꯩꯅꯣ ꯑꯩꯈꯣꯏꯒꯤ, ꯑꯗꯨꯅ ꯉꯁꯥꯏꯒꯤ ꯗꯥꯎꯟ ꯁ꯭ꯇ꯭ꯔꯤꯝꯗ ꯂꯩꯕ ꯃꯤꯌꯥꯝꯗꯤ ꯇꯨꯔꯦꯜꯒꯤ ꯏꯁꯤꯡ ꯆꯥꯔꯒ ꯍꯤꯡꯉꯤꯕ ꯃꯌꯥꯝꯗꯣ ꯁꯕꯅꯥ ꯁꯥꯕꯅꯦꯕ꯫ ꯁꯤꯅ ꯒꯚꯔꯟꯃꯦꯟꯠꯇ ꯃꯁꯤ ꯊꯤꯡꯕꯤꯌꯨ, ꯊꯤꯡꯕꯤꯌꯨ, ꯊꯤꯡꯕꯤꯌꯨ ꯍꯥꯏꯅ ꯗꯥꯎꯟ ꯁ꯭ꯇ꯭ꯔꯤꯝꯗ ꯂꯩꯕ ꯃꯤꯌꯥꯝꯅ ꯈꯣꯜꯂꯥꯎ ꯃꯌꯥꯝ ꯑꯃ ꯂꯩ꯫ ꯑꯗꯨ ꯒꯚꯔꯟꯃꯦꯟꯠ ꯇꯥꯗꯦ꯫ ꯑꯗꯒꯤ PIL ꯊꯥꯔꯦ, PIL ꯊꯥꯔꯀꯥꯟꯗ PILꯗꯨꯒꯤ ꯀꯩꯅꯣꯗ ꯏꯟꯇꯔꯤꯝ ꯑꯣꯔꯗꯔ ꯑꯃꯗ ꯁꯤꯁꯦ ꯊꯤꯡꯉꯛꯄꯅꯤ꯫ ꯊꯤꯡꯉꯤꯁꯤ ꯏꯟꯚꯥꯏꯔꯟꯃꯦꯟꯠꯀ ꯃꯔꯤ ꯂꯩꯅꯅ ꯌꯦꯡꯕ ꯇꯥꯔꯒꯗꯤ ꯊꯤꯡꯉꯤꯁꯦ ꯆꯥꯗ ꯆꯥꯝꯃ ꯆꯨꯝꯃꯤ ꯍꯥꯏꯅ ꯑꯩꯈꯣꯏ ꯂꯧꯒꯅꯦꯕ꯫ ꯂꯧꯒꯅꯦꯕ꯫ ꯏꯟꯚꯥꯏꯔꯟꯃꯦꯟꯠꯀ ꯃꯔꯤ ꯂꯩꯅ ꯌꯦꯡꯉꯨꯔꯒꯗꯤ꯫ ꯑꯗꯨ ꯉꯁꯥꯏꯒꯤ ꯃꯣꯏꯒꯤ ꯁꯤꯟꯃꯤꯁꯤꯡꯒꯤ ꯖꯤꯕꯤꯀꯥ ꯑꯣꯏꯕꯗꯨ ꯃꯠꯄꯤꯔꯦ ꯍꯥꯏꯕꯗꯨꯅ ꯑꯇꯣꯞꯄ ꯋꯥꯐꯝ ꯑꯃ꯫ ꯑꯗꯨꯒ ꯑꯩꯈꯣꯏ ꯏꯟꯚꯥꯏꯔꯟꯃꯦꯟꯠꯁꯤ ꯃꯔꯨꯑꯣꯏꯅ ꯌꯦꯡꯗꯕ ꯌꯥꯗꯕ ꯑꯃ, ꯑꯩ ꯍꯤꯡꯗꯕ ꯌꯥꯗꯦ ꯍꯥꯏꯗꯅ ꯑꯦꯟꯚꯥꯏꯔꯟꯃꯦꯟꯗ ꯑꯀꯥꯏꯕ ꯑꯣꯏꯒꯗꯕ ꯊꯕꯛꯇꯣ ꯁꯨꯝ ꯇꯧꯁꯤꯟ ꯇꯥꯔꯒꯗꯤ ꯑꯩꯈꯣꯏ ꯃꯌꯥꯝ ꯂꯨꯞꯃꯤꯟꯅꯕ ꯇꯥꯕꯒꯤ ꯐꯤꯕꯝ ꯂꯥꯛꯑꯦ꯫ ꯄꯨꯂꯞꯅ ꯁꯤꯃꯤꯟꯅꯕ ꯇꯥꯕꯅꯦ꯫ ꯁꯤꯃꯤꯟꯅꯕ ꯐꯤꯕꯝ ꯂꯥꯛꯑꯦ꯫ ꯍꯧꯖꯤꯛ ꯇꯧꯔꯤꯁꯤꯅꯤ, ꯑꯩꯈꯣꯏꯒꯤ ꯅꯣꯡ ꯇꯥꯗꯗꯅ ꯑꯃ ꯇꯧꯗꯗꯅ ꯁꯤ ꯇꯧꯔꯤꯕ ꯃꯌꯥꯝ, ꯂꯧ ꯎꯕ ꯌꯥꯗ꯭ꯔꯦ꯫ ꯂꯧ ꯎꯕ ꯌꯥꯗꯅ ꯂꯩꯔꯤ ꯃꯌꯥꯝꯁꯦ, ꯃꯁꯤ ꯑꯩꯈꯣꯏꯅ ꯑꯦꯟꯚꯥꯏꯔꯟꯃꯦꯟꯕꯨ ꯀꯩꯅꯣ ꯑꯣꯏꯅ ꯂꯧꯔꯨꯗꯕꯒꯤ, ꯑꯀꯥꯏꯕ ꯊꯕꯛ ꯃꯌꯥꯝ ꯇꯧꯔꯨꯕꯒꯤ ꯊꯣꯛꯂꯛꯏꯕ ꯐꯣꯜꯅꯦꯕ꯫ ꯐꯣꯜꯅꯦꯕ꯫ ꯑꯩꯈꯣꯏ ꯄꯨꯟꯅ ꯑꯋꯥꯕ ꯃꯥꯌꯣꯛꯅꯃꯤꯟꯅꯔꯤꯅꯦ ꯍꯧꯖꯤꯛꯁꯦ꯫ ꯁꯤꯟꯃꯤ ꯃꯌꯥꯝ, ꯇꯨꯔꯦꯟꯒꯤ ꯂꯩꯉꯣꯏ ꯀꯣꯠꯂꯒ ꯍꯤꯡꯕ ꯁꯤꯟꯃꯤ ꯃꯌꯥꯝꯒꯤ ꯂꯧꯐꯝꯁꯨ ꯂꯧ ꯎꯕ ꯌꯥꯗ ꯂꯩꯔꯝꯒꯅꯤ ꯍꯧꯖꯤꯛ꯫ ꯎꯕꯁꯨ ꯌꯥꯕꯁꯨ ꯌꯥꯎꯔꯝꯕ ꯌꯥꯏ, ꯌꯥꯗꯕꯁꯨ ꯃꯌꯥꯝ ꯌꯥꯎꯔꯝꯒꯅꯤ, ꯂꯩꯀꯛ ꯆꯠ ꯂꯩꯔꯝꯕ ꯌꯥꯎꯔꯝꯒꯅꯤ, ꯐꯧ ꯄꯥꯟꯗꯕ ꯌꯥꯎꯔꯝꯒꯅꯤ꯫ ꯃꯗꯨꯒꯤ ꯃꯇꯝꯗꯨꯗ ꯃꯣꯏꯅ ꯑꯦꯟꯚꯥꯏꯔꯟꯃꯦꯟꯁꯦ ꯅꯨꯡꯁꯤꯒꯗ꯭ꯔꯥ ꯅꯨꯡꯁꯤꯔꯣꯏꯗ꯭ꯔꯥ ꯍꯥꯏꯕ ꯋꯥꯐꯝꯁꯦ ꯍꯪꯅꯤꯡꯉꯥꯏ ꯑꯣꯏꯌꯦꯕ꯫ ꯅꯨꯡꯁꯤꯐꯝ ꯊꯣꯛꯑꯝꯒꯅꯤ, ꯅꯨꯡꯁꯤꯔꯒꯗꯤ ꯅꯨꯡ ꯂꯩꯉꯣꯏ ꯃꯐꯝ ꯆꯥꯗꯅ ꯅꯨꯡ ꯂꯩꯉꯣꯏ ꯀꯣꯊꯣꯛꯑꯒ ꯑꯦꯟꯚꯥꯏꯔꯟꯃꯦꯟꯗ ꯁꯣꯛꯍꯟꯕꯗꯨꯁꯨ ꯃꯣꯏ, "ꯑꯦ, ꯁꯤꯁꯨ ꯆꯨꯝꯗꯦꯅ" ꯍꯥꯏꯕ ꯋꯥꯈꯜ ꯑꯃꯗꯤ ꯈꯟꯊꯐꯝ ꯊꯣꯛꯑꯦ꯫ ꯑꯗꯨꯒ ꯃꯣꯏꯒꯤ ꯑꯣꯏꯕ ꯑꯣꯜꯇꯔꯅꯦꯇꯤꯞ ꯁꯦꯟꯊꯣꯛ ꯂꯝꯕꯤ ꯑꯃ ꯂꯩꯍꯟꯅꯕ ꯁꯤꯟꯕ ꯍꯥꯏꯕꯗꯨ ꯒꯚꯔꯟꯃꯦꯟꯠꯀꯤ ꯃꯊꯧꯅꯤ꯫ ꯁꯤꯜ ꯑꯣꯏꯅ ꯇꯥꯟꯕꯁꯨ ꯒꯚꯔꯟꯃꯦꯟꯠꯅ ꯑꯗꯨꯝ ꯇꯥꯟꯐꯝ ꯊꯣꯛꯏ꯫ ꯁꯤꯅ ꯑꯇꯣꯞꯄ ꯋꯥꯐꯝ ꯑꯃ ꯑꯣꯏꯔꯒ, ꯍꯧꯖꯤꯛ ꯒꯚꯔꯟꯃꯦꯟꯠꯅ ꯍꯥꯟꯅ ꯑꯥꯏꯟꯅ ꯌꯥꯕ ꯅꯨꯡ ꯂꯩꯉꯣꯏ ꯄꯩꯐꯝ ꯑꯝꯇ ꯂꯩꯔꯝꯗ꯭ꯔꯦꯕ꯫ ꯑꯁꯨꯛ ꯀꯣꯏꯕꯁꯦ, ꯑꯁꯨꯛ ꯁꯥꯡꯅ ꯅꯨꯡ ꯂꯩꯉꯣꯏ ꯀꯣꯛꯂꯛꯏꯕ, ꯌꯣꯜꯂꯛꯏꯕ, ꯁꯤꯖꯤꯟꯅꯔꯤꯕ ꯃꯌꯥꯝꯁꯦ ꯒꯚꯔꯟꯃꯦꯟꯠꯅ ꯄꯤꯕ ꯑꯥꯏꯟꯅ ꯌꯥꯕ ꯅꯨꯡ ꯂꯩꯉꯣꯏ ꯄꯦꯛꯐꯝꯁꯦ ꯑꯃꯠꯇ ꯂꯩꯔꯝꯗꯕꯅꯦꯕ꯫ ꯂꯣꯏꯅꯃꯛ ꯏꯂꯤꯒꯦꯜ ꯉꯥꯛꯇ ꯇꯧꯔꯒ ꯃꯁꯤꯗ ꯇꯧꯔꯒ ꯇꯧꯅꯔꯝꯕ ꯄꯣꯠꯅꯦꯕ꯫ ꯌꯥꯝꯅ ꯀꯨꯏꯅ ꯒꯚꯔꯟꯃꯦꯟꯠꯁꯦ ꯇꯨꯝꯗꯨꯅ ꯂꯥꯛꯈ꯭ꯔꯕ ꯄꯣꯠ ꯑꯃꯈꯛꯅꯤ ꯒꯚꯔꯟꯃꯦꯟꯠꯀꯤ ꯑꯆꯧꯕ ꯃꯔꯥꯜꯅꯤ ꯃꯁꯦ꯫ ꯑꯗꯣ ꯉꯜꯂꯤꯉꯩꯗ ꯇꯧꯔꯝꯃꯗꯤ ꯁꯤ ꯊꯣꯛꯑꯝꯗꯕ ꯌꯥꯕꯅꯤ ꯍꯟꯗꯛꯀꯤ ꯏꯁꯨꯁꯦ꯫ ꯑꯗꯣ ꯍꯧꯖꯤꯛ ꯊꯦꯡꯉꯁꯨ ꯊꯦꯡꯅ ꯍꯥꯏ ꯀꯣꯔꯠ ꯏꯟꯇꯔꯚꯦꯟ ꯇꯧꯔꯛꯄꯗꯒꯤ ꯍꯧꯖꯤꯛ ꯐꯤꯕꯝꯁꯤ ꯂꯥꯛꯑꯦ꯫ ꯑꯥꯏꯟꯅ ꯌꯥꯕ ꯅꯨꯡ ꯂꯩꯉꯣꯏ ꯄꯦꯛꯐꯝ ꯈꯔ ꯒꯚꯔꯟꯃꯦꯟꯠꯅ ꯑꯥꯏꯗꯦꯟꯇꯤꯐꯥꯏ ꯇꯧꯔ ꯃꯇꯨꯡꯗ ꯑꯥꯏꯗꯦꯟꯇꯤꯐꯥꯏ ꯇꯧꯔꯒ ꯃꯗꯨ ꯅꯤꯌꯣꯝ ꯆꯨꯝꯅ ꯀꯣꯠꯍꯟꯒꯗꯧꯔꯤ꯫ ꯃꯁꯤ ꯑꯐꯕ ꯈꯣꯡꯊꯥꯡ ꯑꯃꯅꯦꯅ ꯂꯧꯏ꯫ ꯑꯗꯨꯒ ꯃꯔꯤ ꯂꯩꯅꯅꯅꯤ ꯉꯔꯥꯡ ꯇꯧꯔꯤꯕ ꯀꯩꯅꯣꯒꯤ ꯑꯦꯋꯥꯔꯅꯦꯁ ꯄ꯭ꯔꯣꯒ꯭ꯔꯥꯝ ꯑꯃ ꯉꯔꯥꯡ ꯄꯥꯡꯊꯣꯛꯏꯁꯦ꯫ ꯑꯗꯨꯅ ꯂꯧꯔꯛꯏꯕ ꯈꯣꯡꯊꯥꯡꯁꯤ ꯇꯨꯡꯒꯤ ꯑꯣꯏꯅ ꯌꯦꯡꯕꯗ, ꯑꯦꯟꯚꯥꯏꯔꯟꯃꯦꯟꯠꯒ ꯃꯔꯤ ꯂꯩꯅꯅ ꯌꯦꯡꯕꯗ ꯑꯐꯕ ꯈꯣꯡꯊꯥꯡ ꯑꯃꯅꯤ꯫ ꯃꯁꯤ ꯄꯨꯔꯛꯅꯕ ꯍꯣꯠꯅꯕꯗ ꯍꯥꯏ ꯀꯣꯔꯠꯅ ꯂꯧꯔꯤꯕ ꯊꯧꯗꯥꯡꯁꯤꯁꯨ ꯌꯥꯝꯅ ꯁꯤꯡꯊꯥꯅꯤꯡꯉꯥꯏ ꯑꯣꯏꯗꯕ ꯅꯠꯇꯦ꯫ ꯑꯐꯕ ꯀꯩꯅꯣꯗ ꯃꯥꯏꯀꯩꯗ ꯆꯪꯁꯤꯜꯂꯛꯄꯅꯦꯅ ꯑꯩꯗꯤ ꯑꯗꯨꯃꯥꯏꯅ ꯂꯧꯏ꯫ ꯊꯦꯡꯉꯕꯁꯨ ꯊꯦꯡꯅ ꯑꯩꯈꯣꯏꯒꯤ ꯃꯅꯤꯄꯨꯔ ꯁꯔꯀꯥꯔꯅ ꯂꯧꯈꯠꯂꯛꯏꯕ ꯊꯧꯔꯥꯡ ꯑꯁꯤ ꯑꯐꯕ ꯑꯃꯅꯤꯗꯤ ꯍꯥꯏ꯫ ꯇꯧꯕꯇꯕꯨ ꯍꯥꯏꯔꯤꯕ ꯁ꯭ꯇꯦꯞ ꯑꯁꯤ ꯌꯥꯝꯅ ꯃꯃꯥꯡ ꯑꯣꯏꯅ ꯑꯩꯈꯣꯏ ꯌꯥꯝꯅ ꯉꯜꯂꯤꯉꯩ ꯃꯇꯝꯗ ꯂꯧꯈꯠꯂꯝꯃꯒꯗꯤ ꯉꯁꯤ ꯇꯥꯔꯤꯕ ꯗꯁꯥ ꯑꯁꯤ ꯇꯥꯔꯝꯗꯕꯁꯨ ꯌꯥꯏ ꯍꯥꯏꯕꯒꯤ ꯋꯥꯐꯝꯅꯤ ꯑꯩꯍꯥꯛꯅ ꯊꯝꯕꯤꯔꯤꯕꯁꯤ꯫ ꯌꯥꯝ ꯅꯨꯡꯉꯥꯏꯖꯩ꯫ ꯃꯈꯥ ꯇꯥꯅ ꯑꯩꯈꯣꯏꯒꯤ ꯑꯇꯣꯞꯄ ꯄꯥꯎꯆꯦ ꯈꯔꯗꯁꯨ ꯑꯃꯁꯨꯡ ꯄꯣꯛꯅꯐꯝ ꯄꯥꯎꯗꯁꯨ ꯃꯔꯨꯑꯣꯏꯅ ꯌꯥꯝꯅ ꯅꯨꯡꯁꯤꯕ ꯋꯥꯐꯝ ꯑꯃ ꯍꯥꯏꯇꯥꯔꯦ, ꯌꯥꯝ ꯅꯨꯡꯁꯤꯕ ꯄꯥꯎ ꯑꯃꯈꯛ, ꯑꯩꯈꯣꯏꯒꯤ ꯍꯤꯌꯥꯡꯂꯝꯗꯒꯤ ꯅꯨꯄꯤ ꯃꯆꯥ ꯚꯦꯂꯦꯟꯇꯤꯅꯥ ꯀꯧꯕ ꯑꯃꯈꯛꯅ, ꯃꯥꯅ ꯁ꯭ꯀꯨꯜ, ꯄꯤꯛꯂꯤꯕ ꯅꯨꯄꯤ ꯃꯆꯥꯅꯤ, ꯃꯥꯅ ꯁ꯭ꯀꯨꯜ ꯍꯜꯂꯛꯄ ꯃꯇꯝꯗ ꯃꯥꯅ ꯌꯥꯝꯅ ꯄꯤꯛꯂꯤꯉꯩ ꯃꯇꯝꯗ ꯊꯥꯖꯈꯤꯕ ꯎꯄꯥꯟ ꯈꯔ ꯌꯥꯟꯊꯠꯂꯝꯕꯗꯒꯤ ꯌꯥꯝꯅ ꯊꯃꯣꯏ ꯁꯣꯛꯅ ꯀꯞꯄꯒꯤ ꯑꯩꯈꯣꯏꯒꯤ ꯚꯤꯗꯤꯑꯣ ꯐꯨꯇꯦꯖ ꯍꯥꯏꯕ ꯇꯥꯔꯦ, ꯃꯁꯤ ꯊꯥꯗꯣꯔꯛꯄꯗꯒꯤ ꯍꯥꯏꯔꯤꯕ ꯋꯥꯐꯝ ꯑꯁꯤ ꯆꯤꯐ ꯃꯤꯅꯤꯁꯇꯔꯒꯤ ꯂꯦꯚꯦꯜ ꯐꯥꯎꯕ ꯌꯧꯗꯨꯅ ꯍꯥꯏꯔꯤꯕ ꯑꯉꯥꯡ ꯅꯨꯄꯤ ꯃꯆꯥ ꯑꯁꯤꯗ ꯊꯦꯝꯗꯨꯅ ꯑꯩꯈꯣꯏꯒꯤ ꯃꯥꯕꯨ ꯄꯨꯛꯅꯤꯡ ꯊꯧꯒꯠꯄꯒꯤ ꯋꯥꯐꯝ, ꯂꯣꯏꯅꯅ ꯎ ꯆꯥꯔ ꯄꯤꯕꯒꯤ ꯋꯥꯐꯝ ꯑꯃꯈꯛꯁꯨ ꯌꯥꯝꯅ ꯇꯥꯡꯅ ꯊꯣꯛꯄ ꯑꯩꯈꯣꯏꯒꯤ ꯄꯥꯎ ꯑꯃ ꯑꯣꯏꯅ ꯄꯣꯛꯅꯐꯝ ꯄꯥꯎꯆꯦꯗꯁꯨ ꯌꯥꯎꯔꯤ, ꯑꯇꯣꯞꯄ ꯄꯥꯎ ꯈꯔꯗꯁꯨ ꯌꯥꯎꯔꯤ꯫ ꯃꯇꯥꯡ ꯑꯁ꯭ꯋꯥꯏꯗ ꯌꯦꯡꯕ ꯌꯥꯕꯗ ꯑꯩꯈꯣꯏꯒꯤ ꯍꯧꯖꯤꯛꯁꯤ ꯅꯣꯡ ꯇꯥꯗꯕꯒꯤ ꯋꯥꯐꯝ ꯑꯃꯁꯨ ꯂꯩꯔꯤ, ꯑꯗꯨꯒ ꯏꯟꯚꯥꯏꯔꯟꯃꯦꯟꯁꯤ ꯀꯥꯏꯊꯔꯛꯄꯒꯤ ꯋꯥꯐꯝ ꯑꯃꯈꯛꯁꯨ ꯂꯩꯔꯤꯕꯅꯤꯅ, ꯁꯨꯃꯥꯏꯅ ꯑꯩꯈꯣꯏꯅ ꯎ ꯋꯥ ꯑꯩꯈꯣꯏꯒꯤ ꯌꯣꯛꯈꯠꯅꯤꯡꯕꯒꯤ ꯋꯥꯈꯜꯂꯣꯟ ꯂꯥꯛꯄꯁꯤ, ꯃꯁꯥꯏꯗ ꯑꯩꯒꯥꯒꯤ ꯋꯥꯈꯜꯂꯣꯟꯗ ꯀꯃꯥꯏꯅ ꯇꯧꯔꯒꯗꯤ ꯃꯌꯥꯝꯒꯤ ꯊꯃꯣꯏꯗ ꯎ ꯋꯥ ꯍꯦꯟꯅ ꯌꯣꯛꯈꯠꯅꯤꯡꯕ, ꯍꯦꯟꯅ ꯊꯥꯅꯤꯡꯕꯒꯤ ꯋꯥꯈꯜꯂꯣꯟ ꯄꯣꯛꯀꯗꯒꯦ ꯍꯥꯏꯕꯗꯨ ꯑꯩꯒꯥꯒꯤ ꯋꯥꯈꯜꯂꯣꯟ ꯈꯤꯇ ꯊꯝꯕꯤꯌꯨ꯫ ꯑꯉꯥꯡꯅꯤ, ꯑꯩꯈꯣꯏꯒꯤ ꯂꯥꯏꯐꯗꯤꯕꯤ ꯅꯨꯡꯁꯤꯕꯗꯧꯅ ꯎꯄꯥꯝꯕꯤꯗꯨꯁꯨ, ꯎꯄꯥꯝꯕꯤꯗꯨ ꯅꯨꯡꯁꯤꯕꯁꯨ ꯑꯣꯏꯔꯝꯕ ꯌꯥꯏ꯫ ꯅꯠꯇ꯭ꯔꯒꯅ ꯎ ꯋꯥ ꯇꯥꯁꯤꯜꯂꯛꯄꯗꯒꯤ ꯍꯣꯡꯉꯛꯏꯕ ꯑꯩꯈꯣꯏꯒꯤ ꯀꯥꯏꯊꯔꯛꯏꯕ ꯐꯤꯕꯝ, ꯃꯍꯧꯁꯥꯒꯤ ꯐꯤꯕꯝ, ꯃꯁꯤ ꯈꯪꯉꯒ ꯅꯨꯡꯁꯤꯕꯁꯨ ꯑꯣꯏꯔꯝꯕ ꯌꯥꯏ, ꯈꯪꯗꯅ ꯅꯨꯡꯁꯤꯕꯁꯨ ꯑꯣꯏꯔꯝꯕ ꯌꯥꯏ꯫ ꯁꯤꯅ ꯇꯣꯉꯥꯟꯅ ꯊꯝꯈ꯭ꯔꯒ, ꯎ ꯋꯥ ꯅꯨꯡꯁꯤꯕꯒꯤ ꯋꯥꯈꯜꯂꯣꯟ ꯑꯃ ꯋꯥꯈꯜꯂꯣꯟ ꯑꯃꯗꯤ ꯑꯉꯥꯡ ꯃꯆꯥꯗ ꯐꯥꯎꯕ ꯂꯩ ꯍꯥꯏꯕꯁꯤꯃꯗꯤ ꯃꯥꯒꯤ ꯚꯦꯂꯦꯟꯇꯤꯅꯥꯒꯤ ꯀꯩꯅꯣꯁꯤꯅ ꯍꯟꯗꯛꯀꯤ ꯃꯥꯅ ꯅꯨꯡꯁꯤꯅ ꯊꯥꯖꯕ ꯒꯣꯜꯃꯣꯍꯣꯔ ꯄꯥꯝꯕꯤ ꯑꯅꯤ ꯌꯥꯟꯊꯠꯄꯤꯔꯝꯕꯗ ꯃꯥꯅ ꯇꯦꯡꯊꯥꯅ ꯑꯣꯏꯅ ꯄꯨꯛꯅꯤꯡ ꯅꯨꯡꯁꯤꯅ ꯄꯨꯛꯅꯤꯡ ꯀꯞꯄꯒꯤ ꯅꯨꯡꯁꯤꯅ ꯇꯧꯕꯁꯤꯅ ꯃꯤꯌꯥꯝꯗꯁꯨ, ꯃꯅꯤꯄꯨꯔꯗ ꯅꯠꯇꯅ ꯃꯥꯂꯦꯝꯒꯤ ꯃꯤꯌꯥꯝꯗ ꯑꯐꯕ ꯄꯥꯎꯖꯦꯜ ꯑꯃ ꯄꯤ ꯍꯥꯏꯅ ꯑꯩꯗꯤ ꯁꯨꯃꯥꯏꯅ ꯂꯧꯖꯩ꯫ ꯑꯗꯨꯒ ꯇꯁꯦꯡꯕꯃꯛꯁꯨ ꯎ ꯋꯥꯁꯤꯗꯤ ꯌꯣꯛꯈꯠ ꯌꯣꯛꯈꯠꯄꯁꯤ ꯈꯔ ꯀꯟꯅ ꯌꯣꯛꯈꯠꯍꯧꯗ꯭ꯔꯒꯗꯤ, ꯆꯍꯤ ꯈꯔꯒꯤ ꯃꯇꯨꯡꯗ ꯑꯩꯈꯣꯏ ꯁ꯭ꯋꯥꯏ ꯈꯛꯇꯗ, ꯃꯅꯤꯄꯨꯔ ꯈꯛꯇꯗ ꯌꯣꯛꯈꯠꯄꯗꯨꯁꯨ ꯌꯥꯕ ꯅꯠꯇꯦꯀꯣ ꯇꯧꯕꯕꯨꯗꯤ꯫ ꯑꯗꯨꯒ ꯃꯥꯂꯦꯝꯒꯤ ꯑꯣꯏꯅꯗꯤ ꯆꯪꯕꯅꯤ꯫ ꯑꯗꯣ ꯌꯣꯛꯈꯠꯍꯧꯗ꯭ꯔꯒꯗꯤ ꯆꯍꯤ ꯈꯔꯒꯤ ꯃꯇꯨꯡꯗ ꯑꯩꯈꯣꯏꯒꯤ ꯃꯥꯂꯦꯝ ꯄ꯭ꯔꯤꯊꯤꯕꯤꯁꯤ ꯃꯤ ꯑꯃꯗꯤ ꯑꯇꯩ ꯑꯇꯩ ꯖꯤꯕ ꯄꯥꯟꯕꯁꯤꯡ ꯂꯩꯕ ꯌꯥꯗꯕ ꯐꯤꯕꯝ ꯑꯃꯗ ꯒ꯭ꯔꯍ ꯑꯃ ꯑꯣꯏꯔꯣꯏ ꯍꯥꯏꯅꯤꯡꯉꯥꯏ ꯂꯩꯇꯦ꯫ ꯑꯦꯛꯁꯄꯥꯔꯠꯁꯤꯡꯅ ꯍꯥꯏꯕꯗ ꯆꯍꯤ ꯈꯔꯒꯤ ꯃꯇꯨꯡꯗ ꯌꯥꯝ ꯆꯥꯎꯕ ꯑꯑꯣꯟꯕ ꯑꯃ ꯂꯥꯛꯀꯅꯤ ꯍꯥꯏꯅ ꯄ꯭ꯔꯤꯗꯤꯛ ꯇꯧꯕ ꯂꯩ꯫ ꯀꯔꯤ ꯂꯥꯛꯀꯗꯧꯅꯣ ꯈꯪꯗꯦ꯫ ꯑꯗꯨꯒ ꯃꯅꯤꯄꯨꯔꯃꯛꯇꯗ ꯌꯦꯡꯕꯗ ꯎ ꯋꯥꯁꯤ ꯐꯖꯅ ꯇꯛꯈ꯭ꯔꯦ꯫ ꯑꯗ ꯖꯪꯒꯜ ꯀꯣꯛꯊꯣꯔꯛꯑꯦ꯫ ꯖꯪꯒꯜ ꯀꯣꯛꯊꯣꯛꯄꯒꯤ ꯆꯥꯡ ꯅꯣꯡꯃ ꯅꯣꯡꯃꯒꯤ ꯍꯦꯟꯒꯠꯂꯛꯑꯦ꯫ ꯑꯗꯨ ꯃꯗꯨꯒꯤ ꯏꯝꯄꯦꯛ ꯐꯪꯉꯦ, ꯍꯧꯖꯤꯛꯁꯨ ꯐꯪꯉꯦ, ꯃꯊꯪ ꯆꯍꯤꯁꯨ ꯑꯗꯨꯝ ꯐꯪꯕ ꯌꯥꯏ꯫ ꯃꯅꯤꯄꯨꯔꯗ ꯏꯀꯪ ꯅꯠꯇ꯭ꯔꯒ ꯏꯀꯪꯒꯨꯝꯕ ꯐꯤꯕꯝ ꯇꯣꯏꯅ ꯃꯥꯌꯣꯛꯅꯔꯦ꯫ ꯃꯇꯥꯡ ꯃꯇꯝ ꯆꯥꯗꯅ ꯏꯁꯤꯡ ꯏꯆꯥꯎ ꯇꯠꯇꯅ ꯃꯥꯌꯣꯛꯅꯔꯦ꯫ ꯆꯤꯡꯗ ꯅꯣꯡ ꯇꯥꯕ ꯄꯨꯡ 24ꯒꯤ ꯃꯅꯨꯡꯗ ꯇꯝꯄꯥꯛꯇ ꯏꯁꯤꯡ ꯊꯨꯝꯃꯦ꯫ ꯃꯁꯤ ꯎ ꯋꯥ ꯍꯧꯔꯛꯇꯕꯗꯒꯤꯅꯤ꯫ ꯎ ꯋꯥ ꯍꯧꯔꯤꯉꯩꯗꯗꯤ ꯃꯔꯥꯗꯨꯅ ꯏꯁꯤꯡꯗꯨ ꯆꯨꯞꯁꯤꯟꯖꯕꯅꯤ, ꯂꯩꯅꯨꯡꯗ ꯂꯩꯕꯅꯤ ꯏꯁꯤꯡꯗꯨ꯫ ꯏꯀꯪ ꯊꯥꯗ ꯑꯃꯨꯛ ꯃꯔꯥꯗꯒꯤ ꯏꯁꯤꯡ, ꯃꯔꯥꯅ ꯆꯨꯞꯁꯤꯟꯈꯤꯕ ꯏꯁꯤꯡꯗꯨ ꯑꯃꯨꯛ ꯊꯥꯗꯣꯔꯛꯑꯒ ꯆꯤꯡꯒꯤ ꯆꯦꯟꯊꯔꯛꯄ ꯂꯣꯛꯁꯤꯡꯗꯒꯤ ꯑꯃꯨꯛ ꯇꯝꯄꯥꯛꯇ ꯇꯨꯔꯦꯜꯁꯤꯡꯅ ꯆꯦꯟꯗꯅ ꯇꯨꯔꯦꯜꯒꯁꯤ ꯑꯩꯈꯣꯏ ꯃꯇꯝ ꯄꯨꯝꯅꯃꯛꯇ ꯏꯆꯦꯜ ꯂꯩꯕ ꯇꯨꯔꯦꯜ ꯑꯣꯏꯕꯅꯤ꯫ ꯑꯗꯨ ꯍꯧꯖꯤꯛꯇꯤ ꯆꯤꯡꯗꯤ ꯏꯁꯤꯡ ꯊꯣꯛꯇ꯭ꯔꯦ꯫ ꯏꯁꯤꯡ ꯊꯣꯛꯇ꯭ꯔꯦ꯫ ꯉꯁꯥꯏꯒꯤ ꯋꯥꯇꯔ ꯁꯄ꯭ꯂꯥꯏ ꯁ꯭ꯀꯤꯝꯒꯤ ꯐꯦꯜ ꯑꯣꯏꯕ ꯐꯥꯎ ꯌꯥꯎꯔꯕꯅꯦꯕ꯫ ꯉꯁꯥꯏꯒꯤ ꯃꯥꯒꯤ ꯏꯁꯤꯡ ꯂꯥꯛꯐꯝꯗꯣ, ꯃꯗꯨ ꯍꯥꯟꯅꯗꯤ ꯏꯁꯤꯡ ꯂꯥꯛꯄ, ꯏꯁꯤꯡ ꯂꯥꯛꯏꯉꯩꯗ ꯋꯥꯇꯔ ꯁꯄ꯭ꯂꯥꯏ ꯁ꯭ꯀꯤꯝꯗꯣ ꯄꯥꯏꯈꯠꯄ, ꯄꯥꯏꯈꯠꯂ ꯃꯇꯨꯡꯗ ꯏꯁꯤꯡ ꯂꯥꯛꯇ꯭ꯔꯕ, ꯂꯥꯛꯇ꯭ꯔꯤꯒ ꯀꯩꯗꯧꯒꯤ ꯎ ꯋꯥ ꯀꯣꯛꯊꯣꯛꯈ꯭ꯔꯕ ꯏꯁꯤꯡ ꯊꯣꯛꯇꯕ, ꯋꯥꯇꯔ ꯁꯄ꯭ꯂꯥꯏꯗꯣ ꯐꯦꯜ ꯐꯦꯜ ꯑꯣꯏꯕ ꯑꯗꯨꯝꯕꯁꯨ ꯌꯥꯎꯔꯤꯕꯅꯦꯕ꯫ ꯑꯗꯨꯅ ꯆꯤꯡꯒꯤ ꯃꯤꯌꯥꯝꯁꯨ ꯋꯥꯔꯝꯒꯅꯤ ꯏꯁꯤꯡ ꯐꯪꯗꯕꯒꯤ꯫ ꯎꯈ꯭ꯔꯨꯜꯗ ꯍꯟꯗꯛ ꯇꯧꯈ꯭ꯔꯦ, ꯍꯧꯖꯤꯛꯁꯨ ꯋꯥꯔꯝꯈꯤꯅꯤ ꯃꯣꯏ ꯏꯁꯤꯡ ꯐꯪꯗꯕꯒꯤ꯫ ꯎꯈ꯭ꯔꯨꯜꯗ ꯏꯁꯤꯡ ꯐꯪꯗꯗꯅ ꯉꯁꯥꯏꯒꯤ ꯃꯣꯏ ꯂꯤꯇꯥꯟ ꯇꯨꯔꯦꯟꯒꯗꯣ ꯀꯪꯈꯤꯕꯒꯤ ꯈꯣꯠꯈꯤꯕꯗꯣ ꯃꯌꯥꯝ ꯑꯃ ꯎꯈ꯭ꯔꯨꯜꯗꯁꯨ ꯃꯥꯌꯣꯛꯅꯩꯌꯦꯕ꯫ ꯑꯇꯩ ꯑꯇꯩꯗꯁꯨ ꯑꯗꯨꯝ ꯃꯁꯤ ꯊꯦꯡꯅꯕ, ꯏꯁꯤꯡꯒꯤ ꯄ꯭ꯔꯣꯕ꯭ꯂꯦꯝꯁꯦ, ꯑꯋꯥꯕꯁꯦ ꯌꯥꯝ ꯆꯥꯎꯅ ꯃꯥꯌꯣꯛꯅꯔꯦꯕ꯫ ꯁꯤ ꯎ ꯋꯥ ꯌꯥꯟꯊꯠꯄꯗꯨꯅꯅꯤ꯫ ꯎ ꯋꯥꯁꯤꯅ ꯑꯩꯈꯣꯏꯒꯤ ꯊꯋꯥꯏꯅꯤ ꯍꯥꯏꯅ ꯈꯟꯕꯒꯤ ꯃꯍꯨꯠꯇ ꯃꯁꯤꯅ ꯑꯩꯈꯣꯏꯒꯤ ꯀꯩꯅꯣ, ꯖꯤꯕꯤꯀꯥ ꯑꯣꯏꯒꯗꯕ, ꯃꯁꯤ ꯌꯥꯜꯂꯒ ꯑꯩꯈꯣꯏ ꯍꯤꯡꯒꯗꯧꯅꯤ ꯍꯥꯏꯕꯒꯤ ꯋꯥꯈꯜꯂꯣꯟꯁꯦ, ꯃꯁꯤꯃ ꯊꯥꯗꯣꯛꯄ ꯑꯃꯈꯛ ꯆꯪꯉꯦꯕ꯫ ꯑꯃꯨꯛꯇꯪ ꯌꯣꯛꯈꯠꯃꯤꯟꯅꯕ, ꯄꯨꯟꯅ ꯑꯃꯨꯛꯇꯪ ꯌꯣꯛꯈꯠꯃꯤꯟꯅꯕ ꯑꯃꯈꯛ ꯆꯪꯉꯤ꯫ ꯃꯁꯤꯒꯤ ꯇꯥꯅꯕꯁꯤ ꯒꯚꯔꯟꯃꯦꯟ ꯃꯊꯟꯇꯅꯁꯨ ꯉꯝꯃꯣꯏ꯫ ꯑꯗꯣ ꯃꯌꯥꯝ ꯄꯨꯝꯅꯃꯛ ꯍꯣꯠꯅꯃꯤꯟꯅꯗꯅ ꯆꯤꯡꯒꯤ ꯃꯤꯌꯥꯝꯁꯨ ꯌꯥꯎꯅ, ꯃꯁꯤ ꯎ ꯋꯥꯁꯦ ꯑꯃꯨꯛꯇꯪ ꯑꯩꯈꯣꯏ ꯖꯪꯒꯜꯁꯦ ꯑꯃꯨꯛꯇꯪ ꯀꯟꯗ꯭ꯔꯒꯗꯤ ꯑꯩꯈꯣꯏ ꯃꯌꯥꯝꯁꯦ ꯄꯨꯂꯞ ꯃꯥꯡꯃꯤꯟꯅꯕ ꯇꯥꯔꯦꯀꯣ, ꯑꯩꯈꯣꯏꯁꯨ ꯁꯤꯕ ꯇꯥꯔꯦ, ꯃꯥꯁꯨ ꯁꯤꯕ ꯇꯥꯔꯦ ꯍꯥꯏꯕꯁꯦ ꯃꯁꯤ ꯈꯪꯃꯤꯟꯅꯔꯒ ꯑꯃꯨꯛꯇꯪꯗꯤ ꯍꯣꯠꯅꯃꯤꯟꯅꯕ ꯆꯪꯉꯦ, ꯅꯠꯇ꯭ꯔꯗꯤ ꯑꯩꯈꯣꯏ ꯃꯥꯡꯃꯤꯟꯅꯕ ꯇꯥꯕꯒꯤ ꯐꯤꯕꯝ ꯂꯥꯛꯑꯦ꯫ ꯂꯩꯔꯤꯕ ꯚꯦꯂꯦꯟꯇꯤꯅꯥꯒꯤ ꯑꯆꯧꯕ ꯋꯥꯈꯜꯂꯣꯟ ꯑꯁꯤꯅ ꯃꯅꯤꯄꯨꯔꯒꯤ ꯑꯃꯁꯨꯡ ꯃꯥꯂꯦꯝꯒꯤ ꯃꯤꯌꯥꯝꯗ ꯁꯣꯏꯗꯅꯃꯛꯀꯤ ꯑꯆꯧꯕ ꯃꯦꯁꯦꯖ ꯑꯃ ꯄꯤꯕꯒ ꯂꯣꯏꯅꯅ ꯑꯩꯈꯣꯏ ꯎ ꯋꯥ ꯌꯥꯟꯊꯠꯄꯁꯤ ꯑꯩꯈꯣꯏ ꯆꯤꯡꯗ ꯑꯃꯁꯨꯡ ꯇꯝꯗ ꯂꯩꯕ ꯈꯨꯗꯤꯡꯃꯛꯅ ꯌꯥꯟꯊꯠꯄꯒꯤ ꯍꯩꯅꯕꯤꯁꯤ ꯊꯥꯗꯣꯛꯄ ꯃꯊꯧ ꯇꯥꯏ ꯍꯥꯏꯕꯒꯤ ꯋꯥꯐꯝꯗꯨꯅꯤ ꯑꯩꯒꯥꯅ ꯊꯝꯕꯤꯔꯤꯕꯁꯤ꯫ ꯌꯥꯝ ꯅꯨꯡꯉꯥꯏꯖꯩ꯫ ꯉꯁꯤ ꯑꯩꯈꯣꯏꯒꯤ ꯁ꯭ꯇꯨꯗꯤꯑꯣꯗ ꯑꯩꯒꯥꯅ ꯂꯦꯡꯕꯤꯔꯛꯇꯨꯅ ꯉꯁꯤ ꯑꯌꯨꯛꯇ ꯐꯣꯡꯕ ꯄꯥꯎꯆꯦꯁꯤꯡꯒꯤ ꯑꯍꯥꯟꯕ ꯂꯩꯃꯥꯏꯗ ꯌꯥꯎꯔꯤꯕ ꯄꯥꯎꯁꯤꯡ ꯑꯁꯤꯒꯤ ꯋꯥꯈꯜꯂꯣꯟ ꯈꯔ ꯑꯩꯒꯥꯅ ꯊꯝꯕꯤꯕꯒꯤꯗꯃꯛꯇ ꯉꯝꯈꯩ ꯂꯩꯇꯅ ꯊꯥꯒꯠꯆꯔꯤ ꯑꯩꯒꯥꯕꯨ꯫ ꯉꯁꯤꯒꯤ ꯑꯣꯏꯅꯗꯤ ꯇꯣꯝ ꯇꯤꯚꯤꯅ ꯈꯨꯗꯣꯜ ꯇꯝꯖꯕ, ꯇꯥꯏꯝꯁ ꯑꯣꯐ ꯃꯅꯤꯄꯨꯔꯅ ꯈꯨꯗꯣꯜ ꯇꯝꯖꯕ The Morning Talk, Raising the Voice ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯑꯃꯨꯛꯀ ꯍꯟꯅ ꯈꯨꯔꯨꯝꯖꯔꯤ꯫